ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯀꯔꯤꯅꯥ ꯐꯩꯔꯦꯝꯕꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯑꯗꯨꯉꯩ ꯃꯇꯝ ꯑꯃꯗ ꯂꯩꯁꯥꯕꯤ ꯑꯅꯤ ꯂꯩꯔꯝꯃꯤ꯫ ꯂꯩꯁꯥꯕꯤ ꯑꯅꯤ ꯑꯁꯤ ꯌꯥꯝꯅ ꯂꯨꯅ ꯇꯤꯟꯅꯖꯕꯤ ꯃꯇꯥꯁꯨ ꯑꯣꯏꯔꯝꯃꯤ꯫ ꯈꯨꯜ ꯂꯩꯀꯥꯏ ꯑꯁꯤꯗ ꯃꯈꯣꯏꯒ ꯍꯧꯃꯤꯟ ꯀꯥꯃꯤꯟꯅꯔꯛꯄ ꯃꯇꯥꯔꯣꯏ ꯀꯌꯥꯗꯤ ꯃꯌꯨꯝ ꯃꯀꯩ ꯄꯥꯟꯅꯗꯨꯅ ꯃꯆꯥ ꯑꯅꯤ ꯑꯍꯨꯝ ꯁꯨꯕ ꯐꯥꯎꯕ ꯌꯥꯎꯅꯈ꯭ꯔꯕꯅꯤ꯫ ꯍꯦꯟꯁꯅꯥꯅ, "ꯊꯥꯗꯣꯏ, ꯅꯪꯕꯨ ꯌꯨꯝꯗ ꯊꯕꯛ ꯑꯆꯤꯟꯕꯒ ꯂꯩꯍꯧꯕ꯭ꯔꯣ?" "ꯀꯩꯁꯨ ꯊꯣꯏꯗꯣꯛꯄ ꯊꯕꯛ ꯑꯆꯤꯟꯕꯗꯤ ꯂꯩꯍꯧꯗꯦ꯫ ꯀꯔꯤ ꯂꯩꯔꯒꯦ?" "ꯑꯗꯨꯗꯤ ꯐꯔꯦ, ꯑꯩꯈꯣꯏꯅꯤ ꯏꯅꯝꯃ ꯑꯔꯨꯕꯤ ꯍꯣꯏ ꯐꯥꯎꯗ ꯆꯠꯃꯤꯟꯅꯔꯨꯁꯦ꯫ ꯃꯔꯨꯞ ꯍꯦꯛ ꯐꯪꯈꯤꯕ ꯅꯨꯃꯤꯠꯇꯒꯤ ꯃꯔꯨꯞꯀꯤ ꯁꯦꯜ ꯍꯨꯜꯂꯛꯄꯒ ꯂꯣꯏ ꯀꯥꯎꯈ꯭ꯔꯦ꯫ ꯑꯩꯈꯣꯏꯅꯤ ꯆꯠꯇꯨꯅ ꯃꯔꯨꯞꯀꯤ ꯁꯦꯜꯗꯣ ꯑꯃꯨꯛꯇ ꯊꯧꯃꯤꯟꯅꯔꯨꯁꯦ꯫" "ꯑꯁ, ꯑꯩꯗꯤ ꯃꯗꯨꯒꯤ ꯅꯨꯄꯤꯗꯣ ꯑꯣꯟꯁꯤꯟꯅꯕꯕꯨ ꯀꯌꯥ ꯇꯜꯂꯤꯗ꯫ ꯃꯃꯥꯏꯗꯣ ꯏꯀꯥꯏꯕ ꯍꯥꯏꯕ ꯖꯥꯠꯁꯤꯃ ꯁꯨꯛꯈꯪ ꯈꯪꯗꯕꯅꯤ꯫ ꯃꯤꯒꯤ ꯁꯦꯜ ꯍꯥꯠꯄꯁꯨ ꯌꯥꯝ ꯀꯜꯂꯤ ꯍꯥꯏꯅ ꯍꯥꯏꯅꯕꯅꯤ꯫ ꯅꯪꯕꯨ ꯃꯔꯨꯞ ꯍꯧꯕ ꯃꯇꯝꯗ ꯃꯤ ꯃꯁꯛ ꯈꯔ ꯈꯔ ꯌꯦꯡꯍꯧꯕ ꯌꯥꯗ꯭ꯔꯣ?" "ꯍꯣꯏꯁꯨ, ꯚꯥꯞ ꯑꯣꯏꯔꯨꯗ꯭ꯔꯦ꯫ ꯃꯤ ꯑꯇꯩꯗ ꯃꯥꯅ ꯉꯝꯃꯁꯨ ꯑꯩꯉꯣꯟꯗꯒꯗꯤ ꯃꯥꯅ ꯍꯦꯟꯖꯤꯟꯕ ꯉꯝꯗꯧ ꯅꯠꯇꯦ꯫ ꯑꯩ ꯇꯧꯒꯦ꯫" ꯑꯁꯨꯝꯅ ꯍꯦꯟꯁꯅꯥ ꯑꯃꯗꯤ ꯊꯥꯗꯣꯏꯅ ꯂꯝꯕꯤꯗ ꯁꯨꯝ ꯂꯥꯛꯄꯗ ꯅꯨꯄꯥ ꯈꯔ ꯂꯥꯛꯂꯤꯕꯗꯨ ꯎꯕꯗ ꯍꯦꯟꯁꯅꯥꯅ, "ꯍꯩꯃꯥ, ꯅꯨꯄꯥꯅꯤ, ꯃꯁꯛ ꯃꯇꯧꯒꯁꯨ ꯂꯣꯏ ꯐꯖꯔꯤꯅꯦ ꯇꯧꯔꯤꯁꯦ꯫ ꯃꯁꯤꯗꯤ ꯀꯥꯟꯅꯗꯦ꯫ ꯏꯔꯥꯡ ꯍꯦꯛꯇ ꯍꯧꯖꯤꯟꯕ ꯑꯣꯏꯅ ꯃꯤꯠꯆꯤꯗꯨꯝ ꯈꯠꯆꯤꯜꯂꯒ ꯌꯦꯡꯒꯦ꯫ ꯎꯏ!" ꯆꯥꯎꯔꯦꯜꯅ, "ꯑꯌꯣ, ꯃꯤꯠꯆꯤ ꯇꯦꯟꯅ ꯄꯥꯜꯂꯦ꯫ ꯍꯩꯃꯥ, ꯑꯩꯒꯤ ꯃꯤꯠꯁꯤꯒꯤ ꯇꯦꯟꯅ ꯑꯁꯤꯒꯤ ꯋꯥꯡ ꯆꯥꯎꯕ ꯁꯛ ꯍꯦꯟꯕ ꯄꯥꯈꯪ ꯑꯁꯤꯗ ꯄꯥꯟꯈ꯭ꯔꯦꯃꯤ꯫" ꯊꯥꯗꯣꯏꯅ, "ꯀꯥꯟꯅꯗꯦ, ꯑꯩꯈꯣꯏꯗ ꯀꯧꯗ ꯀꯧꯔꯛꯁꯅꯨ꯫ ꯏꯔꯥꯡꯒꯤ ꯇꯦꯟ ꯍꯩꯊꯛ ꯍꯩ ꯀꯥꯞꯁꯤꯜꯂꯒ ꯄꯪꯊꯍꯟꯁꯤ꯫" ꯆꯥꯎꯔꯦꯜꯅ, "ꯑꯣꯏ, ꯉꯥꯏꯈꯣꯃꯤ ꯅꯣꯏꯕꯣ, ꯑꯁꯤꯗ ꯃꯁꯛ ꯃꯇꯧ ꯐꯖꯕꯤ ꯅꯨꯄꯤ ꯑꯅꯤ ꯆꯠꯂꯤꯁꯦ ꯆꯪꯁꯤꯜꯂꯒ ꯉꯥꯏꯍꯥꯛ ꯂꯦꯜꯂꯨꯁꯤ ꯂꯥꯎꯅꯦ ꯅꯣꯏꯕꯣ꯫" ꯃꯉꯥꯜꯅ, "ꯍꯥ, ꯅꯨꯄꯤꯅꯦꯕ? ꯀꯗꯥꯏꯅꯣ?" ꯄꯤꯕꯥꯅ, "ꯌꯥꯏꯅꯦ, ꯑꯁꯤꯒꯤ ꯅꯨꯄꯤ ꯑꯅꯤꯁꯤꯗꯤ ꯑꯩꯈꯣꯏꯗꯒ ꯌꯦꯡꯂꯒ ꯅꯣꯛꯐꯦꯠ ꯅꯣꯛꯐꯦꯠꯀ ꯇꯧꯔꯤꯁꯤ ꯌꯦꯡꯉꯨꯅꯦ꯫ ꯀꯥꯟꯗꯦ ꯁꯤꯗꯤ, ꯍꯦꯛꯇ ꯆꯪꯁꯤꯜꯂꯒ ꯅꯨꯡꯁꯤ ꯍꯦꯛꯇ ꯍꯥꯏꯖꯤꯜꯂꯨꯕꯅ ꯐꯗꯧ ꯃꯥꯜꯂꯦ꯫ ꯏꯆꯜ ꯑꯅꯤꯕꯨ ꯀꯗꯣꯝ ꯆꯠꯄꯤꯔꯨꯕꯅꯣ?" ꯊꯥꯗꯣꯏꯅ, "ꯍꯣꯏ, ꯏꯕꯨꯡ ꯁꯛꯍꯦꯟꯕ, ꯆꯠꯂꯨꯕ ꯅꯠꯇꯤꯌꯦ, ꯆꯠꯆꯔꯤꯕꯅꯤ꯫" ꯆꯥꯎꯔꯦꯜꯅ, "ꯏꯆꯜ ꯑꯅꯤꯗꯤ ꯅꯁꯛ ꯅꯇꯧꯁꯨ ꯂꯣꯏꯅ ꯐꯖꯩ꯫ ꯑꯗꯨꯅ ꯁꯛ ꯍꯦꯟꯕ ꯄꯥꯈꯪ ꯑꯩꯈꯣꯏꯒ ꯖꯨꯔꯥ ꯁꯦꯝꯃꯤꯟꯅꯁꯦ ꯍꯥꯏꯕꯕꯨ ꯌꯥꯝ ꯀꯥꯏꯔꯗ꯭ꯔꯣ?" ꯍꯦꯟꯁꯅꯥꯅ, "ꯀꯩꯅꯣ, ꯉꯁꯤ ꯈꯛꯇ ꯊꯦꯡꯅꯔꯒ ꯖꯨꯔꯥ ꯁꯦꯝꯃꯤꯟꯅꯁꯤ ꯀꯥꯏꯅ ꯍꯦꯛꯇ ꯗꯣꯡ ꯂꯥꯎꯅ ꯍꯥꯏꯕꯤꯔꯤꯁꯤꯕꯨ? ꯁꯛ ꯍꯦꯟꯕ ꯏꯕꯨꯡ ꯑꯍꯨꯝꯃꯛ ꯅꯨꯄꯤ ꯑꯃꯠꯇ ꯐꯪꯗ꯭ꯔꯕ꯭ꯔꯣ? ꯅꯠꯇ꯭ꯔꯒ ꯏꯀꯥꯏꯕꯒꯤ ꯁꯤꯡꯂꯤꯗꯣ ꯈꯨꯗꯤꯒ ꯊꯤꯖꯤꯟꯕꯗ ꯇꯥꯍꯧꯔꯕ꯭ꯔꯣ?" ꯆꯥꯎꯔꯦꯜꯅ, "ꯑꯁ, ꯃꯤꯠꯇ ꯅꯥꯟꯊꯣꯔꯤꯁꯤꯗꯤ꯫ ꯀꯩꯅꯣꯗ ꯏꯆꯜ, ꯄꯥꯝꯖꯕ ꯅꯨꯡꯁꯤꯕ ꯅꯨꯄꯤꯅ ꯏꯃꯥꯡꯗ ꯂꯩꯔꯗꯕꯨ ꯏꯀꯥꯏꯕ ꯈꯪꯉꯦ ꯍꯥꯏꯕ꯭ꯔꯣ? ꯈꯣꯏꯃꯨꯅ ꯏꯀꯥꯏꯕ ꯈꯪꯂꯕꯗꯤ ꯂꯩꯍꯤ ꯊꯛꯄ ꯐꯪꯈꯤꯗ꯭ꯔꯣ? ꯏꯀꯥꯏꯕ ꯈꯪꯗꯕ ꯈꯣꯏꯃꯨꯒ ꯄꯥꯈꯪ ꯑꯩꯈꯣꯏꯒ ꯆꯥꯡꯗꯝꯅꯔꯝꯃꯤꯁꯦ ꯑꯁꯤꯒꯨꯝꯕ ꯏꯀꯥꯏ ꯈꯪꯗꯕꯒꯤ ꯒꯨꯟꯁꯤꯗꯅꯤ ꯀꯩꯅꯣ꯫" ꯍꯦꯟꯁꯅꯥꯅ, "ꯑꯗꯨꯗꯤ ꯏꯕꯨꯡꯁꯤꯡꯁꯦ ꯈ꯭ꯋꯥꯡ ꯁꯦꯡꯕ ꯈꯣꯏꯃꯨꯒꯤ ꯒꯨꯟ ꯆꯔꯣꯡ ꯆꯔꯣꯡ ꯆꯦꯟꯕ ꯏꯕꯨꯡꯁꯤꯡ ꯉꯥꯛꯇꯅꯤꯅꯦ꯫" ꯄꯤꯕꯥꯅ ꯄꯪꯊꯥ ꯍꯦꯛ ꯊꯥꯒꯠꯄꯤꯔꯦ꯫ ꯆꯥꯎꯔꯦꯜꯅ, "ꯑꯗꯣ ꯏꯆꯜ ꯑꯅꯤꯕꯨ ꯖꯨꯔꯥ ꯁꯦꯝꯕꯒꯤ ꯋꯥꯔꯤꯁꯤꯅ ꯀꯝꯗꯧꯁꯦꯕ?" ꯊꯥꯗꯣꯏꯅ, "ꯏꯕꯨꯡ, ꯖꯨꯔꯥ ꯁꯦꯝꯕꯗꯨꯕꯨꯗꯤ ꯌꯥꯝ ꯂꯥꯏꯕ ꯊꯕꯛꯅꯤ꯫ ꯑꯗ ꯂꯨꯔꯤꯁꯦ ꯂꯥꯕ ꯅꯈꯣꯏꯗꯤ ꯑꯍꯨꯝꯅꯤ, ꯑꯃꯣꯝꯗꯤ ꯑꯩꯈꯣꯏ ꯑꯅꯤꯇꯅꯤ꯫ ꯅꯈꯣꯏ ꯑꯍꯨꯝꯒꯤ ꯃꯔꯛꯇ ꯑꯃꯗꯤ ꯖꯨꯔꯥ ꯁꯦꯝꯕ ꯐꯪꯂꯣꯏ꯫ ꯑꯗꯨꯅ ꯑꯩꯈꯣꯏ ꯅꯠꯇꯕ ꯂꯩꯁꯛ ꯍꯦꯟꯕꯤ ꯑꯃ ꯌꯦꯡꯕꯤꯔꯨꯕꯅ ꯐꯔꯣꯏꯗ꯭ꯔꯣ?" ꯆꯥꯎꯔꯦꯜꯅ, "ꯃꯣꯏ ꯑꯅꯤꯒꯤꯗꯤ ꯈꯪꯗꯦ, ꯑꯩꯒꯤꯗꯤ ꯐꯅꯦꯛ ꯑꯁꯪꯕ ꯁꯦꯠꯄꯤ ꯏꯆꯜ, ꯏꯆꯜꯁꯤꯒꯤ ꯃꯤꯠꯆꯤ ꯇꯦꯟꯅ ꯄꯥꯜꯂꯕ ꯆꯥꯎꯔꯦꯜꯅꯤ꯫ ꯑꯗꯨꯅ ꯑꯩꯗꯤ ꯐꯅꯦꯛ ꯑꯁꯪꯕ ꯁꯦꯠꯄꯤ ꯏꯆꯜꯁꯦ ꯀꯣꯏꯗꯕ ꯁꯨꯡꯌꯥ ꯌꯥꯔꯣꯏ ꯍꯥꯏꯔꯤ꯫" "ꯆꯠꯂꯍꯦ, ꯁꯛꯇꯥꯃꯛꯅ ꯁꯥꯏꯕ ꯂꯣꯏꯗꯕ ꯆꯨ ꯃꯀꯛ ꯍꯦꯛ ꯃꯥꯟꯈꯩ꯫ ꯑꯩ ꯀꯣꯏꯗꯕ ꯌꯥꯔꯣꯏ ꯀꯥꯏꯅ ꯃꯁꯤ ꯈꯨꯅꯝꯁꯤꯅ ꯊꯣꯛ ꯍꯦꯛ ꯄꯤꯁꯤꯜꯂꯛꯇꯅꯅꯦ, ꯑꯔꯦꯝꯕꯗ ꯍꯥꯟꯅꯒꯤ ꯅꯇꯨ ꯃꯌꯥꯝꯗꯣ ꯄꯔꯦꯡ ꯄꯔꯦꯡ ꯎꯅꯤ꯫" "ꯑꯩ, ꯁꯤꯗꯤ ꯃꯇꯥ ꯑꯃꯒꯤ ꯂꯩꯁꯥꯕꯤꯅꯤꯅ ꯀꯣꯏꯒꯦ ꯌꯥꯔꯣꯏꯗꯣ ꯑꯣꯏꯔꯗꯤ ꯆꯨꯝꯅ ꯆꯠꯆꯕ ꯑꯩꯉꯣꯟꯗ ꯀꯔꯤꯒꯤ ꯃꯤꯠꯆꯤ ꯈꯠꯆꯤꯜꯂꯛꯏꯅꯣ, ꯍꯥ? ꯅꯪꯅ ꯃꯤꯠꯆꯤ ꯈꯠꯆꯤꯜꯂꯝꯗ꯭ꯔꯗꯤ ꯑꯩꯅ ꯀꯣꯏꯒꯦ ꯍꯥꯏꯔꯛꯈꯤꯗ꯭ꯔꯣ?" "ꯀꯔꯤ? ꯑꯩꯗꯤ ꯃꯤꯠꯆꯤ ꯈꯠꯆꯕ ꯅꯠꯇꯦ, ꯆꯨꯝꯅ ꯃꯤꯠꯇ ꯇꯤꯟ ꯑꯃ ꯆꯪꯈꯤꯕꯒꯤ ꯃꯤꯠꯁꯦ ꯈꯞꯆꯕ꯫" "ꯂꯩꯁꯥꯕꯤ ꯇꯤꯟꯊꯤꯕꯤ, ꯅꯆꯤꯟ ꯊꯤꯅꯨ꯫ ꯅꯪꯅ ꯑꯩꯉꯣꯟꯗ ꯅꯣꯛꯐꯩꯒ ꯇꯧꯗꯨꯅ ꯌꯦꯡꯂꯒ ꯃꯤꯠꯆꯤ ꯇꯦꯡ ꯂꯥꯎꯕ ꯑꯃ ꯍꯧꯖꯤꯛꯇ ꯈꯠꯈ꯭ꯔꯤꯕꯗꯣ ꯃꯤꯠꯇ ꯇꯤꯟ ꯆꯪꯕꯅꯤ ꯀꯥꯏꯗꯤ ꯀꯩꯅꯣ?" "ꯑꯁ, ꯐꯒꯗ꯭ꯔꯅ ꯃꯤꯠꯆꯤ ꯈꯠꯂꯒ ꯀꯩꯁꯨꯝ ꯆꯪꯍꯧꯋꯦꯗꯣ ꯍꯦꯛ ꯇꯧꯏ꯫ ꯃꯁꯛꯁꯦ ꯂꯦꯝꯕ ꯃꯥꯜꯂꯤ, ꯒ꯭ꯌꯥꯟ ꯇꯥꯔꯝꯒꯗ꯭ꯔꯅ ꯏꯔꯥꯡ ꯍꯧꯖꯤꯜꯂꯨꯕꯅꯤ꯫ ꯑꯗꯨꯒ ꯃꯍꯥꯛꯀꯤ ꯃꯀꯣꯛ ꯆꯥꯛꯄ ꯄꯥꯈꯪ ꯑꯣꯏꯔꯝꯃꯤ꯫ ꯀꯥꯟꯅꯗꯦ ꯃꯁꯤꯗꯤ꯫ ꯑꯩ ꯂꯧ ꯇꯧꯔꯒ ꯍꯦꯛꯇ ꯆꯠꯍꯧꯔꯒꯦ꯫ ꯍꯣꯏ ꯏꯕꯨꯡ ꯁꯛꯍꯦꯟꯕ, ꯅꯨꯄꯤ ꯐꯪꯒꯦ ꯍꯥꯏꯔꯕꯗꯤ ꯏꯔꯨ ꯁꯦꯡꯅ ꯁꯦꯡꯅ ꯂꯨꯊꯣꯛꯄꯤꯌꯣ꯫ ꯐꯤꯗꯥꯠꯀꯗꯣ ꯈꯔ ꯈꯔ ꯂꯪꯅ ꯁꯦꯡꯗꯣꯛꯄꯤꯌꯣ꯫ ꯅꯆꯜ ꯑꯩꯈꯣꯏ ꯆꯠꯆꯔꯒꯦ꯫ ꯍꯨꯃꯥꯡ ꯃꯅꯝ ꯋꯥꯡ ꯋꯥꯡ ꯅꯝꯃꯦ꯫ ꯑꯩ, ꯆꯠꯈꯤꯅꯦ꯫ ꯑꯩꯕꯨ ꯃꯅꯝ ꯆꯦꯜꯂꯕ꯭ꯔꯅꯦ? ꯃꯅꯝꯁꯤꯕꯨ ꯑꯩꯒꯤꯔ? ꯅꯝꯊꯤꯈ꯭ꯔꯦ ꯋꯥꯅꯤ꯫ ꯄꯥꯔꯤꯅ, ꯏꯇꯥꯎ, ꯃꯁꯤꯒꯤ ꯅꯨꯄꯤ ꯑꯅꯤꯁꯦ ꯀꯣꯏꯕ ꯍꯧꯅꯗꯦꯗ꯫ ꯃꯀꯣꯛꯁꯦ ꯆꯥꯛꯄꯒꯤ ꯃꯩꯈꯨ ꯋꯥꯡ ꯋꯥꯡ ꯀꯥꯔꯦꯕ꯫ ꯃꯉꯥꯜꯅ, ꯑꯩꯗꯤ ꯅꯨꯄꯤ ꯐꯪꯗꯣꯔꯦꯅ ꯋꯥꯈꯜꯒꯁꯦ ꯑꯥ ꯌꯧꯔꯦ꯫ ꯑꯗꯨꯒ ꯂꯣꯏꯔꯛꯄꯗ ꯁꯤꯊꯕꯤꯔꯝꯃꯒ ꯐꯦꯠ ꯍꯥꯏꯗꯣꯛꯂ ꯆꯠꯈ꯭ꯔꯦ꯫ ꯃꯁꯤ ꯄꯨꯝꯕꯁꯦ ꯃꯁꯤ ꯆꯥꯎꯔꯦꯜ ꯍꯥꯏꯕ ꯃꯍꯥꯄꯥꯄꯤꯁꯤꯅ ꯊꯣꯛꯍꯟꯕ ꯉꯥꯛꯇꯅꯤ꯫ ꯅꯪꯒ ꯁꯪꯒ ꯇꯧꯗꯅ ꯑꯩ ꯐꯥꯎ ꯌꯥꯎꯅ ꯅꯨꯄꯤ ꯊꯤꯕ ꯈꯪꯂꯣꯏꯗꯧꯔꯤ꯫ ꯌꯥꯔꯦ ꯏꯇꯥꯎ ꯎꯇꯤꯟ ꯃꯥꯟꯕ, ꯅꯁꯛꯇꯨꯒ ꯆꯥꯟꯅ ꯋꯥꯁꯨ ꯈꯔ ꯈꯔ ꯉꯥꯡꯕ ꯇꯝꯃꯨ꯫ ꯅꯨꯄꯤꯕꯨ ꯃꯈꯣꯏ ꯈꯛꯂꯣ? ꯑꯩꯒꯤ ꯅꯨꯄꯤ ꯐꯪꯗ꯭ꯔꯁꯨ ꯅꯪꯒꯤ ꯅꯨꯄꯤ ꯑꯃ ꯐꯥꯔꯒ ꯑꯣꯏꯔꯁꯨ ꯄꯤꯒꯦ꯫ ꯂꯥꯎ, ꯁꯩꯇ! ꯅꯪꯒꯤ ꯅꯨꯄꯤ ꯑꯃꯠꯇꯗꯤ ꯑꯩ ꯄꯤꯔꯒꯦ꯫ ꯐꯖꯩ ꯐꯖꯗꯦ ꯀꯥꯏꯅ ꯅꯔꯣꯜꯒ ꯂꯣꯜꯂꯛꯄꯗꯤ ꯌꯥꯔꯣꯏꯀꯣ꯫ ꯄꯥꯔꯤꯅ, ꯍꯥꯏꯔꯣꯏ ꯍꯥꯏꯔꯣꯏ, ꯐꯅꯦꯛꯄꯨ ꯁꯦꯠꯂꯗꯤ ꯑꯩꯒꯤꯗꯤ ꯌꯥꯔꯦ꯫ ꯁꯣꯝꯗꯅ ꯍꯦꯟꯁꯅꯥꯅ, ꯊꯥꯗꯣꯏ, ꯑꯩꯈꯣꯏꯅꯤꯁꯤ ꯅꯨꯄꯥ ꯐꯪꯗꯧ ꯃꯥꯟꯗ꯭ꯔꯦ꯫ ꯑꯁꯦꯡꯕ, ꯈꯨꯜꯁꯤ ꯂꯦꯝꯍꯧꯔꯤꯁꯦ ꯑꯩꯈꯣꯏꯅꯤꯇ ꯉꯥꯏꯔꯦꯅ ꯃꯌꯥꯝ ꯆꯪꯗꯅ ꯋꯥꯔꯤꯅꯔꯕꯅꯤ꯫ ꯌꯨꯝ ꯄꯥꯟꯈ꯭ꯔꯒꯦꯁꯨ ꯃꯔꯝ ꯆꯥꯕ ꯑꯐꯕ ꯅꯨꯄꯥ ꯑꯝꯇ ꯍꯦꯛ ꯂꯩꯇꯕ꯫ ꯑꯁꯤꯗꯅꯤ ꯑꯩꯅ ꯀꯣꯛ ꯌꯥꯝ ꯁꯥꯔꯤꯕꯁꯦ꯫ ꯂꯥꯏꯁꯤꯁꯨ ꯃꯃꯤꯠ ꯇꯥꯡꯕꯗ ꯅꯠꯇꯅ ꯃꯅꯥꯁꯨ ꯄꯪꯂꯕ꯭ꯔꯥ ꯈꯪꯗꯦ꯫ ꯏꯟꯈꯠꯂꯛꯄ ꯃꯇꯝꯗꯒꯤ ꯏꯔꯥꯡ ꯇꯧ ꯇꯧꯗꯅ ꯃꯔꯝ ꯆꯥꯕ ꯅꯨꯄꯥ ꯑꯐꯕ ꯑꯃꯠꯇꯕꯨ ꯐꯪꯂꯕꯗꯤ ꯈꯟꯗꯅ ꯊꯤꯔꯛꯄꯁꯦ, ꯂꯩꯁꯥꯕꯤ ꯑꯃꯒꯤ ꯆꯍꯤ ꯃꯇꯝ ꯍꯦꯟꯂꯨꯔꯕꯁꯤꯐꯥꯎ ꯍꯦꯛ ꯐꯪꯗꯦ꯫ ꯑꯩꯅ ꯁꯨꯝ ꯏ ꯀꯥꯔꯛꯇꯅ ꯃꯤꯒꯤ ꯅꯨꯄꯤ ꯂꯩꯕ ꯅꯨꯄꯥ ꯑꯃ ꯐꯥꯔꯒ ꯅꯝꯂꯩ ꯂꯩꯁꯤꯟꯗꯣꯏꯅꯦ ꯌꯦꯡꯉꯨ꯫ ꯅꯨꯄꯤ ꯂꯩꯕ ꯅꯨꯄꯥꯗ ꯂꯩꯗꯣꯏ ꯁꯔꯨꯛꯄꯨꯗꯤ ꯃꯇꯨ ꯀꯥꯏꯅꯈꯤꯕ ꯑꯣꯏꯅ ꯊꯤꯕꯅ ꯐꯔꯣꯏꯗ꯭ꯔꯣ? ꯇꯥꯟꯖꯥꯗꯨꯗ ꯅꯨꯄꯤ ꯑꯅꯤꯗꯨꯒꯤ ꯇꯨꯡꯂꯣꯝꯗꯒꯤ ꯑꯦꯒꯥ ꯒꯥꯔꯤ ꯑꯃ ꯀꯟꯅ ꯊꯧꯖꯤꯜꯂꯛꯄꯗꯒꯤ ꯍꯦꯟꯁꯅꯥ ꯑꯃꯗꯤ ꯊꯥꯗꯣꯏ ꯄꯨꯟ ꯍꯦꯛ ꯇꯨꯁꯤꯜꯂꯝꯃꯤ꯫ ꯍꯦꯟꯁꯅꯥꯅ, "ꯑꯌꯣ ꯃꯥ, ꯁꯤꯔꯦ!" ꯊꯥꯗꯣꯏꯅ, "ꯑꯁ, ꯃꯤꯀꯣꯡꯒ ꯂꯣꯏ ꯀꯥꯏꯔꯦ꯫ ꯈꯔꯅꯒ ꯅꯨꯄꯥ ꯐꯪꯗꯅ ꯂꯩꯔꯤꯉꯩꯁꯤꯗ ꯌꯥꯕꯥꯡꯒꯁꯦ ꯑꯃꯨꯛ ꯇꯦꯛꯇꯅ ꯅꯨꯄꯥꯒ ꯑꯝꯇ ꯐꯪꯗꯕ ꯇꯥꯔꯦꯕ꯫" ꯍꯦꯟꯁꯅꯥꯅ, "ꯍꯦ, ꯍꯅꯨꯕ, ꯅꯃꯤꯠꯇꯨ ꯎꯗ꯭ꯔꯣ? ꯑꯦꯒꯥ ꯒꯥꯔꯤꯕꯨ ꯂꯝꯕꯤ ꯆꯠꯄ ꯃꯤꯗ ꯊꯧꯖꯤꯟꯕ ꯍꯧꯅꯕ꯭ꯔꯕ? ꯏꯊꯛꯁꯤꯗ ꯀꯥꯔꯒ ꯊꯧꯒꯦꯒ ꯊꯧꯔꯣ ꯂꯥꯛꯑꯣꯗꯅ꯫" ꯃꯦꯔꯥꯅ, "ꯑꯩꯅ ꯁꯣꯏꯕ ꯅꯠꯇꯦ꯫ ꯅꯣꯏ ꯑꯅꯤꯅ ꯂꯝꯕꯤ ꯃꯌꯥꯏꯁꯤꯗ ꯐꯜꯂꯒ ꯆꯠꯂꯝꯕꯒꯤ ꯅꯠꯇ꯭ꯔꯣ? ꯃꯇꯥꯏ ꯆꯠꯂꯝꯃꯗꯤ ꯑꯩꯅ ꯅꯣꯏꯅꯤꯗ ꯑꯦꯒꯥ ꯒꯥꯔꯤ ꯊꯧꯖꯤꯜꯂꯛꯈꯤꯗ꯭ꯔꯣ?" ꯍꯦꯟꯁꯅꯥꯅ, "ꯃꯤꯅ ꯃꯌꯥꯏꯗ ꯆꯠꯂꯦ ꯍꯥꯏꯔꯗꯤ ꯅꯪꯅ ꯃꯇꯥꯏ ꯊꯩꯔꯒ ꯆꯠꯄ ꯀꯩꯗꯧꯒꯦ? ꯑꯩꯈꯣꯏꯁꯦ ꯂꯩꯁꯥꯕꯤ ꯉꯥꯛꯇꯅꯤ꯫ ꯁꯣꯏꯗꯅ ꯈꯣꯡ ꯈꯨꯠꯀ ꯇꯦꯛꯑꯣꯅꯦ꯫ ꯑꯩꯈꯣꯏꯅꯤꯁꯦ ꯅꯪꯅ ꯄꯨꯂꯞ ꯂꯧꯕ ꯉꯝꯒꯗ꯭ꯔꯥ ꯍꯥꯏꯕꯅꯤꯗ꯫" "ꯅꯣꯏ ꯑꯅꯤꯃꯛ ꯂꯧꯕꯗꯤ ꯉꯝꯃꯣꯏ, ꯑꯃ ꯐꯥꯎꯗꯤ ꯂꯧꯕ ꯑꯩ ꯉꯝꯅꯤ꯫ ꯏꯁꯥ ꯄꯥꯈꯪꯅꯤ꯫ ꯑꯗꯣ ꯁꯤꯒꯤ ꯋꯥꯔꯤꯁꯤꯅ ꯀꯣꯟꯅ ꯈꯟꯅꯁꯤ꯫ ꯑꯩꯒꯤ ꯌꯦꯔꯨꯝ ꯑꯀꯥꯏ ꯃꯌꯥꯝꯁꯤꯅ ꯀꯝꯗꯧꯁꯦ ꯍꯥꯏꯕꯅꯣ?" ꯊꯥꯗꯣꯏꯅ, "ꯍꯥ? ꯄꯥꯈꯪꯅꯦꯕ꯫ ꯏꯕꯨꯡ, ꯁꯥꯎꯕꯤꯕ ꯌꯥꯗꯦꯀꯣ꯫ ꯅꯆꯜ ꯑꯩꯈꯣꯏꯅ ꯂꯝꯕꯤ ꯃꯌꯥꯏꯗ ꯆꯠꯄꯗꯒꯤ ꯊꯣꯛꯂꯤꯕ ꯉꯥꯛꯇꯅꯤ꯫" "ꯑꯗꯣ ꯑꯩꯒꯤ ꯌꯦꯔꯨꯝꯁꯤꯗꯤ?" ꯍꯦꯟꯁꯅꯥꯅ, "ꯄꯥꯈꯪꯅꯕꯨ ꯂꯤꯛꯃꯟꯈ꯭ꯔꯦꯗ꯫ ꯏꯕꯨꯡ, ꯏꯕꯨꯡꯅ ꯌꯦꯔꯨꯝ ꯁꯤꯡꯉꯨ ꯍꯥꯏꯔꯒ ꯅꯆꯜ ꯑꯩꯈꯣꯏꯗ ꯑꯦꯒꯥ ꯒꯥꯔꯤ ꯊꯧꯖꯤꯜꯂꯛꯄꯒꯤ ꯁꯦꯜ ꯈꯔ ꯍꯥꯟꯅ ꯄꯤꯔꯛꯄ ꯇꯥꯔꯦ, ꯅꯠꯇ꯭ꯔꯣ ꯊꯥꯗꯣꯏ?" "ꯃꯥꯅꯦ, ꯃꯥꯅꯦ꯫ ꯐꯔꯁꯨ ꯐꯠꯇ꯭ꯔꯁꯨ ꯑꯩꯈꯣꯏꯁꯦ ꯂꯩꯁꯥꯕꯤꯅꯤ꯫" "ꯌꯥꯔꯦ, ꯌꯥꯔꯦ, ꯑꯩ ꯌꯦꯔꯨꯝꯁꯤ ꯑꯣꯏꯅ ꯃꯥꯡꯖꯔꯁꯅꯨ꯫ ꯑꯩ ꯃꯥꯡꯉꯁꯨ ꯃꯥꯡꯖꯔꯒꯦ꯫ ꯃꯇꯨꯡꯗꯗꯤ ꯂꯝꯕꯤ ꯆꯠꯄꯗ ꯃꯇꯥꯏ ꯃꯇꯥꯏ ꯆꯠꯄꯤꯌꯨ꯫" ꯊꯥꯗꯣꯏꯅ, "ꯍꯣꯏ ꯏꯕꯨꯡ꯫" "ꯑꯁ, ꯃꯥꯡꯂꯦ, ꯃꯥꯡꯂꯦ꯫ ꯑꯩꯒꯤ ꯑꯦꯒꯥ ꯒꯥꯔꯤ ꯃꯃꯥꯏꯁꯤꯗꯤ ꯄꯨꯡꯄꯩ ꯄꯩꯔꯦꯗ ꯇꯧꯔꯤꯁꯤꯗꯤ꯫ ꯑꯦ ꯅꯨꯄꯤ, ꯅꯣꯏ ꯑꯅꯤ ꯆꯍꯤ ꯀꯌꯥ ꯁꯨꯔꯦ? ꯃꯤꯗ ꯊꯦꯡꯖꯤꯟꯕꯗ ꯑꯦꯒꯥ ꯒꯥꯔꯤꯅꯕꯨ ꯑꯁꯨꯛ ꯊꯤꯅ ꯃꯃꯥꯏ ꯄꯩꯕ ꯍꯧꯅꯕ꯭ꯔꯥ? ꯂꯩꯁꯥꯕꯤ ꯑꯔꯤꯕꯤ ꯈꯨꯃꯨ ꯊꯣꯛꯄꯤ ꯁꯣꯏ ꯑꯣꯏꯔꯝꯒꯅꯤ ꯅꯣꯏ ꯑꯅꯤꯁꯦ꯫" ꯍꯦꯟꯁꯅꯥꯅ, "ꯀꯔꯤ? ꯂꯩꯁꯥꯕꯤ ꯑꯔꯤꯕꯤ ꯀꯥꯏꯗꯤ ꯀꯩꯅꯣ? ꯅꯪꯁꯨ ꯄꯥꯈꯪ ꯑꯔꯤꯕ ꯑꯣꯏꯔꯤꯗꯨꯅꯤ꯫" "ꯑꯩꯅ ꯄꯥꯈꯪ ꯑꯔꯤꯕ ꯑꯣꯏꯔ ꯀꯜꯂꯛꯄ? ꯅꯨꯄꯤ ꯂꯦꯝꯅ ꯊꯥꯛꯄ ꯄꯥꯝꯃꯨꯗꯅ ꯑꯔꯤꯕ ꯑꯣꯏꯒꯦꯅ ꯑꯣꯏꯔꯤꯕꯅꯤ, ꯅꯊꯧ ꯅꯠꯇꯦ꯫ ꯑꯩꯒꯤ ꯑꯦꯒꯥ ꯒꯥꯔꯤ ꯑꯁꯦꯝꯃꯟ ꯈꯔ ꯄꯤꯌꯨ, ꯂꯩꯁꯥꯕꯤ ꯑꯔꯤꯕꯤ ꯑꯅꯤ꯫" ꯍꯦꯟꯁꯅꯥꯅ, "ꯌꯥꯔꯦ, ꯌꯥꯔꯦ, ꯅꯪꯒꯤ ꯑꯦꯒꯥ ꯒꯥꯔꯤ ꯍꯅꯨꯕ ꯑꯃꯟꯕꯁꯦ ꯁꯦꯝꯅꯕ ꯁꯦꯜꯗꯣ ꯑꯩꯈꯣꯏ ꯄꯤꯔꯒꯦ꯫ ꯑꯗꯨꯒ ꯑꯩꯈꯣꯏꯗ ꯂꯩꯁꯥꯕꯤ ꯑꯔꯤꯕꯤ ꯀꯥꯏꯅ ꯑꯃꯨꯛ ꯍꯟꯅ ꯍꯦꯛ ꯍꯥꯏꯔꯕ, ꯅꯪꯒꯤ ꯑꯦꯒꯥ ꯒꯥꯔꯤ ꯑꯃꯟꯕꯁꯤꯗꯤ ꯇꯣꯛꯀꯣ, ꯅꯪ ꯐꯥꯎꯕ ꯌꯥꯎꯅꯅꯦ ꯀꯣꯛꯇꯣ ꯂꯩꯊꯠꯂꯒ ꯑꯦꯒꯥ ꯒꯥꯔꯤ ꯑꯄꯩꯕꯁꯤꯗꯒꯤ ꯍꯦꯟꯅ ꯄꯩꯍꯟꯒꯗꯧꯅꯤ ꯈꯪ꯫" ꯊꯥꯗꯣꯏꯅ, "ꯁꯦ, ꯅꯪꯒꯤ ꯁꯦꯜ ꯍꯥꯏꯗꯣ ꯁꯤꯗ ꯂꯩꯔꯦ꯫ ꯑꯁꯨꯛ ꯂꯤꯛꯄ ꯅꯨꯄꯥꯁꯤꯅꯕꯨ ꯄꯥꯈꯪ ꯑꯔꯤꯕ ꯑꯣꯏꯗ꯭ꯔꯕꯗꯤ ꯀꯅꯥꯅ ꯑꯣꯏꯔꯨꯅꯤ ꯍꯥꯏꯒꯦ? ꯑꯁꯨꯛ ꯂꯤꯛꯄ ꯅꯨꯄꯥꯁꯤꯕꯨ ꯃꯉꯣꯟꯗꯒ ꯂꯩꯕ ꯅꯨꯄꯤꯗꯣ ꯍꯌꯦꯡ ꯆꯥꯛ ꯐꯥꯎꯕ ꯃꯕꯨꯛ ꯊꯟꯅ ꯆꯥꯕ ꯐꯪꯗꯧ ꯃꯥꯟꯗꯦ꯫ ꯑꯩꯈꯣꯏꯅ ꯏꯔꯥꯡ ꯇꯧꯁꯤꯜꯂꯨꯕ ꯅꯨꯄꯥꯁꯤꯅ ꯃꯤꯔꯣꯟ ꯊꯨꯡꯗꯕ ꯅꯥꯃ ꯇꯠꯄ ꯅꯨꯄꯥ ꯍꯦꯛꯇ ꯑꯣꯏꯔꯝꯃꯤ꯫" ꯍꯦꯟꯁꯅꯥꯅ, "ꯅꯪꯅ ꯍꯦꯟꯅ ꯉꯥꯎꯈ꯭ꯔꯦ꯫ ꯃꯤꯔꯣꯟ ꯇꯥꯕ ꯅꯨꯄꯥ ꯊꯦꯡꯅꯔꯝꯃꯗꯤ ꯅꯍꯥꯟꯅ ꯃꯧ ꯑꯅꯧꯕꯤ ꯀꯥꯏꯗꯣ ꯑꯣꯏꯔꯝꯃꯣꯏꯗ꯭ꯔꯣ ꯁꯣꯅꯣ ꯆꯨꯕꯤꯁꯤꯗꯤ? ꯉꯁꯤꯁꯤꯕꯨ ꯀꯔꯤ ꯅꯨꯃꯤꯠꯅꯣꯕ? ꯑꯁꯨꯛ ꯌꯥꯝ ꯗꯥꯎ ꯌꯥꯗꯕꯁꯤꯕꯣ꯫ ꯌꯥꯝ ꯁꯥꯎꯅꯤꯡꯉꯤꯗ ꯑꯩ꯫ ꯑꯩꯒꯤ ꯑꯁꯥꯎꯕ ꯄꯨꯝꯕꯁꯦ ꯃꯗꯨꯒꯤ ꯁꯦꯜ ꯍꯥꯠꯄꯤ ꯅꯨꯄꯤ ꯑꯔꯨꯕꯤ ꯍꯥꯏꯕꯗꯨꯗ ꯂꯣꯏꯅ ꯍꯩꯊꯒꯦꯕ ꯈꯪꯅꯤ꯫ ꯃꯥꯅ ꯃꯔꯨꯞꯀꯤ ꯁꯦꯜꯗꯣ ꯃꯇꯝ ꯆꯥꯅ ꯍꯨꯟꯕꯤꯔꯛꯑꯝꯃꯗꯤ ꯉꯁꯤ ꯊꯦꯡꯅꯔꯤꯕ ꯅꯥꯃ ꯇꯠꯄ ꯄꯥꯈꯪ ꯃꯌꯥꯝꯁꯦ ꯑꯃꯠꯇ ꯊꯦꯡꯅꯖꯔꯝꯃꯣꯏꯗꯕꯅꯤ ꯑꯩ꯫ ꯍꯩꯃꯥ, ꯃꯁꯤꯒꯤ ꯅꯨꯄꯥ ꯐꯪꯗꯕꯤ ꯂꯩꯁꯥꯕꯤ ꯑꯅꯤꯁꯤ ꯑꯃꯨꯛ ꯂꯥꯛꯑꯦꯅꯦ ꯇꯧꯔꯤꯁꯤ꯫ ꯃꯣꯏꯒꯤ ꯁꯦꯜ ꯊꯧꯕ ꯂꯥꯛꯄ ꯁꯣꯏꯅ ꯑꯣꯏꯔꯝꯒꯅꯤꯕ ꯇꯧꯔꯤꯁꯤ꯫ ꯑꯁ, ꯍꯩ, ꯏꯃꯥꯒꯤ ꯂꯥꯏꯖꯥ, ꯑꯁꯤꯒꯤ ꯂꯩꯁꯥꯕꯤ ꯑꯅꯤꯁꯤꯅ ꯏꯃꯥ ꯍꯪꯂꯛꯑꯗꯤ ꯏꯃꯥ ꯂꯩꯇꯦ ꯍꯥꯏꯌꯨꯀꯣ꯫" ꯍꯦꯟꯁꯅꯥꯅ, "ꯂꯥꯏꯖꯥ, ꯅꯃꯥ ꯂꯩꯈꯤꯕ꯭ꯔꯥ?" "ꯏꯆꯦ ꯍꯦꯟꯁꯅꯥ, ꯏꯃꯥꯗꯤ ꯊꯕꯛ ꯑꯃ ꯆꯠꯊꯣꯛꯈꯤꯌꯦ꯫" ꯊꯥꯗꯣꯏꯅ, "ꯍꯦ ꯉꯥ, ꯅꯆꯤꯟ ꯊꯤꯅꯨ꯫ ꯑꯩꯅ ꯀꯣꯟꯊꯣꯡ ꯆꯩ ꯁꯠꯂꯤꯉꯩꯗ ꯏꯃꯨꯡꯗ ꯄ꯭ꯔꯞ ꯆꯠꯈ꯭ꯔꯤꯕꯗꯣ ꯅꯃꯥ ꯅꯠꯇ꯭ꯔꯥ? ꯑꯩ ꯏꯃꯤꯠꯁꯤꯅ ꯎꯍꯧꯔꯤꯕꯅꯤ꯫ ꯌꯥꯝ ꯊꯨꯅ ꯀꯧꯊꯣꯔꯛꯑꯣ꯫" "ꯏꯆꯦ ꯊꯥꯗꯣꯏ, ꯑꯗꯨꯗꯤ ꯑꯩꯈꯣꯏ ꯃꯥ ꯅꯠꯇꯦ, ꯑꯩꯈꯣꯏꯒꯤ ꯍꯨꯏ ꯑꯆꯧꯕ ꯑꯃ ꯂꯩꯕꯗꯨꯅꯤ꯫ ꯍꯨꯏꯅꯕꯨ ꯐꯅꯦꯛ ꯑꯉꯥꯡꯕ ꯁꯦꯠꯂꯒ ꯐꯤ ꯑꯁꯪꯕ ꯏꯟꯕ꯭ꯔꯅꯦ? ꯌꯥꯝ ꯊꯨꯅ ꯀꯧꯊꯣꯔꯛꯑꯣ, ꯅꯠꯇ꯭ꯔꯕꯗꯤ ꯀꯌꯥ ꯅꯨꯡꯉꯥꯏꯔꯣꯏ꯫" ꯑꯁ, ꯃꯁꯤꯒꯤ ꯁꯤꯠꯇꯕꯤ ꯂꯩꯁꯥꯕꯤ ꯊꯥꯗꯣꯏ ꯍꯥꯏꯕꯤꯁꯦ ꯑꯣꯟꯊꯣꯛꯅ ꯃꯃꯤꯠ ꯃꯅꯥ ꯁꯤꯡꯈ꯭ꯔ ꯄꯣꯠꯅꯤ꯫ ꯃꯌꯨꯝ ꯄꯥꯟꯕ ꯌꯥꯕ ꯅꯨꯄꯥ ꯄꯥꯈꯪꯗ ꯌꯦꯡꯒꯦꯗꯤ ꯍꯥꯏꯗꯦ꯫ ꯁꯦꯜ ꯍꯥꯠꯄꯤ ꯑꯩꯒꯨꯝꯕ ꯉꯥꯛꯇ ꯈꯟ ꯈꯟꯅ ꯌꯦꯡꯂꯤꯉꯩꯗ ꯃꯁꯤꯗꯅ ꯃꯧ ꯑꯣꯏꯔꯤꯅꯤꯌꯦ꯫ ꯃꯥꯅ ꯍꯧꯖꯤꯛ ꯐꯥꯎꯕ ꯃꯌꯨꯝ ꯄꯥꯟꯕ ꯈꯪꯗ꯭ꯔꯤꯕꯁꯦ꯫ ꯂꯣꯠꯇꯅ ꯀꯥꯟꯅꯔꯣꯏ꯫ ꯏꯃꯨꯡꯗ ꯄ꯭ꯔꯞ ꯄ꯭ꯔꯞ ꯑꯃꯨꯛ ꯆꯪꯉꯛꯇꯅꯅꯦ, ꯏꯆꯣꯞ ꯆꯣꯞꯅꯕ ꯇꯥꯔꯦ ꯇꯧꯔꯤꯁꯦ꯫ ꯀꯥꯟꯅꯗꯦ ꯁꯤꯗꯤ꯫ ꯑꯩ ꯊꯣꯛꯂꯒ ꯁꯦꯜ ꯂꯩꯇꯦ ꯍꯥꯏꯔꯨꯕꯅ ꯐꯔꯅꯤ꯫ ꯑꯔꯨꯕꯤ ꯃꯄꯥꯜꯗ ꯊꯣꯛꯂꯛꯇꯨꯅ, "ꯍꯩꯃꯥ, ꯍꯦꯟꯁꯅꯥ, ꯊꯥꯗꯣꯏ, ꯅꯈꯣꯏ ꯂꯥꯛꯂꯤꯕ꯭ꯔꯥ?" ꯍꯦꯟꯁꯅꯥꯅ, "ꯂꯥꯏꯖꯥ, ꯅꯪꯕꯨ ꯅꯃꯥ ꯂꯩꯇꯦꯗꯥꯏꯅꯦ?" "ꯍꯦꯟꯁꯅꯥ, ꯑꯩꯁꯦ ꯊꯕꯛ ꯑꯃ ꯆꯠꯊꯣꯛꯂꯨꯕꯅꯦ, ꯍꯜꯂꯛꯄ ꯏꯆꯥꯅ ꯈꯪꯂꯝꯃꯔꯣꯏꯌꯦ, ꯑꯗꯨꯅꯅꯤ, ꯁꯥꯎꯅꯨꯀꯣ꯫ ꯑꯗꯣ ꯏꯅꯝꯃ, ꯑꯩꯒꯤ ꯃꯔꯨꯞꯀꯤ ꯁꯦꯜꯗꯣ ꯀꯝꯗꯧꯁꯦ ꯍꯥꯏꯕꯅꯣ?" "ꯍꯦꯟꯁꯅꯥ, ꯅꯪ ꯁꯥꯎꯔꯅꯨ꯫ ꯏꯅꯝꯃꯁꯦ ꯐꯔꯛ ꯑꯃ ꯇꯥꯗꯨꯅ ꯇꯧꯕꯅꯦ, ꯃꯊꯪ ꯄꯨꯟꯅ ꯄꯤꯔꯛꯅꯕ ꯇꯧꯔꯒꯦ꯫" "ꯀꯩꯅꯣꯗ ꯏꯅꯝꯃ, ꯁꯦꯜ ꯐꯪꯕ ꯂꯣꯏꯊꯣꯛꯂꯒ ꯃꯔꯨꯞꯀꯤ ꯁꯦꯜꯕꯨ ꯍꯨꯜꯂꯝꯗꯥꯏꯗ ꯐꯔꯛ ꯇꯥꯏ ꯍꯥꯏꯁꯤꯕꯣ? ꯇꯥꯕ ꯌꯥꯕ ꯋꯥꯔꯗ꯫ ꯅꯣꯡꯃ ꯁꯣꯏꯅꯕꯅꯦꯁꯨ ꯅꯠꯇꯦ, ꯐꯪꯈꯤꯕ ꯅꯨꯃꯤꯠꯇꯒꯤ ꯏꯅꯝꯃꯒꯤ ꯅꯁꯛ ꯎꯔꯤꯕꯁꯦ ꯉꯁꯤꯅ ꯑꯍꯥꯟꯕꯅꯤ꯫ ꯑꯩꯁꯨ ꯂꯩꯇꯦꯗꯅ ꯑꯁꯨꯛ ꯐꯖꯅ ꯍꯥꯏꯔꯤꯗꯅ, ꯃꯁꯤꯗ ꯌꯥꯗ꯭ꯔꯕꯗꯤ ꯑꯩꯁꯨ ꯎꯄꯥꯏ ꯂꯩꯇ꯭ꯔꯦ ꯏꯕꯦꯝꯃ꯫" "ꯎꯄꯥꯏ ꯂꯩꯇꯕꯒ ꯌꯥꯔꯣꯏ꯫ ꯑꯩ ꯂꯥꯛꯂꯤꯉꯩꯁꯤꯗ ꯁꯦꯜꯗꯣ ꯊꯨꯅ ꯄꯨꯊꯣꯛꯄꯤꯔꯛꯑꯣ꯫" "ꯂꯩꯇꯦ ꯍꯥꯏꯕꯅꯤ ꯍꯦꯟꯁꯅꯥ ꯅꯪꯕꯨ꯫" "ꯐꯔꯦ, ꯏꯅꯝꯃꯅ ꯃꯔꯨꯞꯀꯤ ꯁꯦꯜ ꯄꯤꯗ꯭ꯔꯤ ꯐꯥꯎꯕ ꯑꯩꯈꯣꯏꯗꯤ ꯍꯟꯕ ꯁꯨꯡꯉꯝ ꯉꯝꯃꯔꯣꯏ꯫ ꯊꯥꯗꯣꯏ, ꯁꯤꯗ ꯐꯝꯁꯤ ꯂꯥꯛꯑꯣ꯫ ꯉꯁꯤ ꯁꯦꯜ ꯄꯤꯗ꯭ꯔꯤ ꯃꯈꯩ ꯁꯨꯡꯍꯟ ꯍꯜꯂꯔꯣꯏꯗꯕꯅꯤ꯫" "ꯐꯔꯦ, ꯐꯔꯦ꯫ ꯅꯣꯏ ꯑꯅꯤ ꯁꯦꯜ ꯄꯤꯗ꯭ꯔꯤ ꯐꯥꯎꯕ ꯉꯥꯏꯅꯤ ꯍꯥꯏꯕ ꯅꯠꯇ꯭ꯔꯣ? ꯑꯩꯗꯤ ꯁꯦꯜ ꯁꯨꯛꯄꯤ ꯄꯤꯔꯣꯏ꯫ ꯅꯣꯏ ꯑꯗꯨꯝ ꯃꯄꯥꯟꯁꯤꯗ ꯐꯝꯂꯒ ꯉꯥꯏꯌꯨꯀꯣ꯫ ꯏꯃꯥꯒꯤ ꯂꯥꯏꯖꯥ, ꯂꯥꯎ, ꯏꯃꯨꯡ ꯆꯪꯁꯤ ꯂꯥꯎ꯫" ꯍꯦꯟꯁꯅꯥꯅ, "ꯏꯅꯝꯃ, ꯁꯦꯜꯗꯣ ꯌꯥꯝ ꯊꯨꯅ ꯄꯨꯊꯣꯛꯄꯤꯔꯛꯎꯀꯣ꯫ ꯅꯨꯃꯤꯗꯥꯡ ꯇꯥꯈ꯭ꯔꯕꯗꯤ ꯐꯔꯛ ꯇꯥꯅꯖꯅꯤ꯫" "ꯁꯦꯜ ꯄꯤꯗ꯭ꯔꯤꯐꯥꯎ ꯂꯩꯅꯤꯗꯥꯏꯅꯦ? ꯂꯩꯌꯨ ꯀꯩꯅꯣ, ꯅꯨꯃꯤꯗꯥꯡ ꯑꯣꯏꯔꯁꯨ꯫" ꯊꯥꯗꯣꯏꯅ, "ꯐꯅꯗꯨꯝ ꯐꯔꯦ, ꯅꯨꯃꯤꯗꯥꯡ ꯇꯥꯈ꯭ꯔꯕꯗꯤ ꯍꯦꯟꯁꯅꯥ ꯈꯣꯏꯅꯤꯗꯤ ꯂꯩꯁꯥꯕꯤ ꯉꯥꯛꯇꯅꯤꯅ ꯏꯅꯝꯃꯒꯤ ꯅꯨꯄꯥ ꯇꯥ ꯇꯣꯃꯥꯜꯗ ꯏꯇꯥꯒ ꯈꯣꯏꯅꯤ ꯍꯦꯛ ꯆꯦꯟꯕ ꯍꯥꯏꯗꯨꯅꯤ꯫ ꯃꯤꯅ ꯍꯪꯉꯛꯑꯒꯅ ꯏꯅꯝꯃꯅ ꯅꯝꯗꯅ ꯆꯦꯜꯍꯟꯕꯅꯤ ꯍꯥꯏꯗꯅ ꯈꯨꯝꯅꯤ꯫ ꯅꯠꯇ꯭ꯔꯣ ꯏꯇꯥ?" "ꯍꯩꯃ, ꯍꯩꯃ, ꯀꯌꯥꯗ ꯉꯝꯂꯤꯕ ꯂꯩꯁꯥꯕꯤ ꯑꯅꯤꯅꯣ ꯌꯦꯡꯉꯨꯅꯦ꯫ ꯄꯥꯈꯪꯁꯨ ꯅꯠꯇꯕ, ꯃꯆꯥ ꯂꯩꯔꯕ ꯑꯩꯒꯤ ꯅꯨꯄꯥꯁꯤꯗ ꯅꯝꯗꯅ ꯂꯩꯁꯤꯅꯤ ꯀꯥꯏꯗꯅ꯫" ꯍꯦꯟꯁꯅꯥꯅ, "ꯂꯩꯁꯤꯟꯕ ꯇꯥꯕꯅꯤ ꯀꯩꯅꯣ, ꯂꯩꯁꯥꯕꯤ ꯑꯩꯈꯣꯏꯕꯨ ꯌꯨꯝꯁꯤꯗ ꯐꯥꯗꯨꯅ ꯊꯝꯂꯕꯅꯤꯅ꯫" ꯂꯥꯏꯖꯅ, "ꯏꯃꯥ, ꯁꯦꯜ ꯂꯩꯔꯗꯤ ꯀꯣꯛ ꯄꯤꯈ꯭ꯔꯣ, ꯀꯩꯗꯧꯔꯒꯦ? ꯑꯩꯈꯣꯏ ꯄꯥꯕꯅꯒ ꯅꯨꯄꯤꯗ ꯆꯣꯞꯄꯅꯤ꯫ ꯑꯁꯤꯒꯤ ꯁꯦꯜ ꯄꯥꯏꯕꯤ ꯂꯩꯁꯥꯕꯤ ꯑꯅꯤꯁꯦ ꯄꯥꯕꯗ ꯂꯩꯔꯅꯤ ꯀꯥꯏ ꯍꯥꯏꯔꯗꯤ ꯑꯩꯈꯣꯏ ꯄꯥꯕꯗꯣ ꯍꯔꯥꯎꯕꯗ ꯃꯊꯤ ꯆꯤꯠꯂꯅꯤ꯫" "ꯍꯣꯏꯗ, ꯃꯣꯏꯒꯤ ꯁꯦꯜꯁꯦ ꯄꯤꯊꯣꯛꯈꯤꯕꯅ ꯐꯔꯅꯤ꯫ ꯇꯧꯕ ꯉꯝꯈ꯭ꯔꯕ ꯂꯩꯁꯥꯕꯤ ꯉꯥꯛꯇꯅꯤ ꯑꯅꯤꯁꯦ꯫ ꯅꯨꯄꯥꯅꯒ ꯐꯪꯗ꯭ꯔꯦ, ꯑꯩꯒꯤ ꯅꯨꯄꯥꯒꯤ ꯑꯇꯣꯝꯕꯤꯃꯨꯛ ꯑꯣꯏꯔꯛꯂꯒ ꯏꯃꯥ ꯏꯆꯥ ꯄꯨꯟꯅꯃꯨꯛ ꯌꯨꯝꯁꯤ ꯂꯩꯕ ꯌꯥꯔꯣꯏ ꯀꯥꯏꯅ ꯇꯥꯟꯊꯣꯔꯛꯇꯅ ꯇꯣꯛꯄ ꯇꯥꯔꯦ꯫" ꯍꯦꯟꯁꯅꯥ ꯑꯃꯗꯤ ꯊꯥꯗꯣꯏꯅ ꯇꯁꯦꯡꯅ ꯃꯁꯤ ꯐꯥꯎꯕ ꯂꯦꯡꯗ ꯊꯋꯥꯏ ꯏꯁꯥ ꯁꯥꯗꯅ ꯃꯈꯣꯏ ꯑꯅꯤꯅ ꯅꯣꯛ ꯅꯣꯛꯇꯅ ꯋꯥꯔꯤ ꯁꯥꯔꯒ ꯐꯝꯗꯨꯅ ꯂꯩꯕꯗꯨꯗ ꯑꯔꯨꯕꯤ ꯃꯥꯁꯨ ꯄꯥꯈꯠꯄ ꯐꯥꯎꯔꯛꯂꯗꯨꯅ ꯃꯥꯒꯤ ꯂꯩꯖꯕ ꯁꯦꯜ ꯈꯔꯗꯨ ꯄꯨꯊꯣꯛꯇꯨꯅ ꯄꯤꯔꯝꯃꯤ꯫ ꯍꯦꯟꯁꯅꯥ, "ꯁꯤ ꯅꯪꯒꯤ ꯃꯔꯨꯞꯀꯤ ꯁꯦꯜꯗꯣ ꯁꯨꯕꯗꯤ ꯉꯝꯗ꯭ꯔꯦ꯫ ꯑꯋꯥꯠꯄ ꯈꯔꯗꯨꯅ ꯏꯅꯝꯃ ꯅꯣꯡ ꯅꯤꯅꯤꯁꯤꯗ ꯁꯣꯏꯗꯅ ꯊꯤꯜꯂꯛꯂꯒꯦ꯫ ꯅꯨꯃꯤꯠꯁꯦ ꯃꯌꯨꯝ ꯆꯪꯈꯤꯗꯧꯔꯦ꯫ ꯅꯈꯣꯏ ꯑꯅꯤ ꯑꯃꯨꯛ ꯇꯥꯟꯈꯤꯅꯕ ꯇꯧ꯫ ꯑꯩꯒꯤ ꯅꯨꯄꯥ ꯂꯥꯛꯄꯅ ꯍꯥꯟꯕ ꯇꯥꯔꯦ꯫" "ꯉꯁꯥꯏꯅ ꯁꯦꯜꯁꯤ ꯄꯤꯔꯝꯃꯗꯤ ꯂꯩꯈꯤꯗ꯭ꯔꯣ? ꯏꯅꯝꯃꯒꯤ ꯅꯨꯄꯥ ꯁꯨꯅꯤꯡꯗꯕ ꯋꯥꯖꯥꯎ ꯉꯥꯡꯕꯗꯣ ꯑꯩꯈꯣꯏꯅ ꯌꯥꯝ ꯄꯥꯝꯖꯕꯒ ꯃꯥꯜꯂꯨꯔꯕꯣ? ꯃꯥꯒꯨꯝꯕ ꯅꯨꯄꯥꯒ ꯋꯥꯏꯊꯨꯡꯅꯕ ꯇꯟꯕꯒꯤꯅꯤ ꯉꯁꯤ ꯐꯥꯎꯕ ꯌꯨꯝ ꯄꯥꯟꯗꯅ ꯑꯔꯤꯕꯤ ꯃꯤꯡꯊꯣꯜꯁꯦ ꯂꯥꯏꯕꯛꯁꯤꯗ ꯊꯦꯠꯂꯒ ꯂꯩꯔꯤꯕꯁꯦ꯫ ꯏꯅꯝꯃꯒꯤ ꯑꯋꯥꯠꯄꯗꯣ ꯍꯦꯛ ꯀꯔꯤꯒꯨꯝꯕ ꯊꯤꯜꯂꯛꯇ꯭ꯔꯕ, ꯇꯥ ꯇꯣꯃꯥꯜꯗ ꯅꯨꯄꯤ ꯍꯜꯂꯛꯄꯤ ꯑꯐꯥꯎꯕꯤ ꯑꯃ ꯅꯝꯗꯨꯅ ꯄꯤꯁꯤꯜꯂꯦ ꯈꯪ꯫ ꯏꯁꯥꯁꯦ ꯅꯦꯅꯥ ꯍꯦꯛ ꯇꯥꯏꯗ ꯃꯁꯤꯒꯤ ꯑꯅꯤꯁꯤ ꯆꯠꯈꯤꯕꯁꯦ꯫ ꯃꯈꯣꯏꯒꯨꯝꯕꯤ ꯉꯥꯛꯇꯒ ꯊꯦꯡꯅꯔꯗꯤ ꯑꯩꯅ ꯃꯤꯒꯤ ꯁꯦꯜ ꯈꯔ ꯈꯔ ꯍꯥꯠꯆꯔꯤꯁꯦ ꯍꯥꯠꯄ ꯉꯝꯕꯒꯤ ꯋꯥꯒ ꯂꯩꯇꯦꯀꯣ꯫" ꯍꯦꯟꯁꯅꯥ ꯑꯃꯗꯤ ꯊꯥꯗꯣꯏ ꯑꯔꯨꯕꯤꯅ ꯄꯤꯔꯛꯄ ꯁꯦꯜꯗꯨ ꯄꯨꯔꯗꯨꯅ ꯃꯌꯨꯝ ꯃꯌꯨꯝꯗ ꯍꯟꯅꯔꯛꯂꯝꯃꯤ꯫ ꯁꯥꯈꯤ ꯃꯆꯥꯅꯨꯄꯤ ꯊꯥꯗꯣꯏꯕꯨ ꯎꯕꯗ, "ꯑꯩꯗꯤ ꯍꯜꯂꯛꯂꯔꯣꯏꯗꯕ꯭ꯔꯥ ꯍꯥꯏꯗꯅ ꯈꯜꯂꯨꯔꯒ ꯑꯃꯨꯛ ꯍꯜꯂꯛꯑ ꯃꯥꯜꯂꯤꯅꯦ ꯇꯧꯔꯤꯁꯦ꯫" ꯊꯥꯗꯣꯏꯅ, "ꯏꯃꯥ, ꯀꯩꯅꯣ? ꯌꯨꯝꯗ ꯍꯜꯂꯛꯇꯅꯕꯨ ꯑꯩꯕꯨ ꯃꯤꯒꯤ ꯁꯪꯒꯣꯜꯗ ꯑꯍꯤꯡ ꯂꯦꯛꯎꯁꯣ ꯍꯥꯏꯕ꯭ꯔꯣ? ꯀꯩꯅꯣꯅꯦ? ꯑꯁ, ꯋꯥ ꯉꯥꯡꯕꯁꯤꯐꯥꯎ ꯍꯦꯛ ꯂꯣꯏ ꯐꯥꯠꯇ꯭ꯔꯤ, ꯃꯆꯤꯟꯁꯦ ꯈꯨꯝꯂꯛꯄ ꯅꯍꯥꯟ ꯍꯦꯛꯇ ꯍꯥꯠꯂꯤ꯫ ꯃꯁꯤꯗꯅꯦ ꯅꯪꯅ ꯍꯧꯖꯤꯛ ꯐꯥꯎꯕ ꯅꯨꯄꯥ ꯑꯃꯠꯇ ꯐꯪꯗꯗꯅ ꯈꯨꯃꯨ ꯊꯣꯛꯇꯨꯅ ꯂꯩꯔꯤꯕꯗꯣ꯫ ꯋꯥꯍꯩ ꯈꯨꯗꯤꯡꯒꯤ ꯅꯨꯄꯥ ꯐꯪꯗꯦ, ꯅꯨꯄꯥ ꯐꯪꯗꯦ꯫ ꯅꯠꯇꯦ ꯏꯃꯥ, ꯅꯣꯏꯁꯤꯕꯨ ꯅꯨꯄꯥ ꯐꯪꯗꯕꯤ ꯍꯥꯏꯕ ꯋꯥꯍꯩꯁꯤ ꯅꯠꯇ꯭ꯔꯗꯤ ꯍꯥꯏꯅꯤꯡꯉꯥꯏ ꯋꯥꯍꯩ ꯑꯝꯇ ꯂꯩꯖꯗ꯭ꯔꯕ ꯍꯥꯏꯕꯅꯤꯗ꯫ ꯐꯪꯗ꯭ꯔꯦ ꯈꯪꯂꯕꯗꯤ ꯅꯣꯏꯅ ꯃꯀꯣꯛ ꯊꯤꯔꯒ ꯄꯤꯕꯗꯤ ꯀꯩ ꯀꯥꯏꯒꯦ ꯍꯥꯏꯕꯅꯤ? ꯆꯀꯠ ꯆꯀꯠ ꯁꯨꯝ ꯉꯥꯡꯉ ꯂꯩꯗꯨꯕꯣ꯫ ꯂꯩꯁꯥꯕꯤ ꯇꯅꯧ ꯇꯅꯧꯕꯤꯁꯨ ꯅꯠꯇꯕ, ꯈꯨꯃꯨ ꯈꯨꯅꯤꯡ ꯁꯥꯡꯕꯤ ꯅꯪꯒꯤ ꯅꯨꯄꯥꯕꯨ ꯍꯅꯨꯕꯤ ꯑꯩꯅ ꯍꯧꯖꯤꯛ ꯊꯤꯒꯗꯧꯔꯤꯕ? ꯉꯝꯃꯣꯏ, ꯉꯝꯃꯣꯏ꯫ ꯑꯩꯗꯤ ꯅꯪꯒꯤ ꯅꯨꯄꯥ ꯊꯤꯕ ꯁꯨꯡꯉꯝ ꯍꯦꯛ ꯉꯝꯃꯣꯏ꯫ ꯏꯁꯥꯒꯤ ꯄꯨꯟꯁꯤ ꯈꯣꯡꯂꯣꯏꯗꯤ ꯏꯁꯥꯅ ꯊꯤꯖꯒꯅꯤ ꯀꯥꯏꯅ ꯌꯥꯝ ꯃꯨꯛꯇꯅ ꯍꯥꯏꯈꯤꯕꯗꯥꯏꯅꯦ? ꯅꯁꯥꯒꯤ ꯅꯈꯨꯠ ꯆꯥꯕꯤ ꯅꯨꯄꯥ ꯑꯃꯠꯇ ꯐꯥꯕ ꯉꯝꯗ꯭ꯔꯕ꯭ꯔꯣ ꯍꯧꯖꯤꯛꯇꯤ? ꯍꯣ, ꯐꯪꯗꯕꯒꯤ ꯅꯠꯇ꯭ꯔꯣ ꯑꯩꯅ ꯉꯁꯤ ꯐꯥꯎꯕ ꯁꯤꯠꯇꯗꯅ ꯌꯨꯝꯁꯤ ꯂꯩꯔꯤꯕꯁꯦ? ꯅꯨꯄꯥ ꯐꯪꯂꯕꯗꯤ ꯅꯍꯥꯟ ꯌꯨꯝ ꯄꯥꯟꯖꯈ꯭ꯔꯅꯤ꯫ ꯑꯩꯅ ꯍꯦꯟꯅ ꯃꯧ ꯑꯅꯧꯕꯤ ꯀꯥꯏꯗꯣ ꯑꯣꯏꯅꯤꯡꯉꯤꯅꯦ꯫ ꯅꯨꯄꯥ ꯑꯐꯕ ꯍꯥꯏꯅ ꯇꯥꯟꯅꯕ ꯌꯥꯕ ꯑꯝꯇ ꯑꯩꯒꯤ ꯄꯨꯟꯁꯤꯁꯤꯗ ꯊꯦꯡꯅꯗꯕꯒꯤꯅꯤ ꯅꯆꯥꯅ ꯑꯔꯤꯕꯤ ꯃꯤꯡꯊꯣꯜꯁꯦ ꯀꯣꯜꯂꯒ ꯑꯍꯤꯡ ꯈꯨꯗꯤꯡꯒꯤ ꯀꯞꯄꯒ ꯄꯨꯟꯁꯤ ꯂꯦꯜꯂꯤꯕꯁꯦ꯫ ꯃꯤꯒꯤ ꯂꯨꯍꯣꯡꯕꯒꯤ ꯗꯣꯜ ꯃꯈꯣꯜ ꯇꯥꯔꯒ ꯑꯩꯒꯤ ꯊꯃꯣꯏꯁꯤꯗ ꯁꯤꯡꯒꯩꯕꯥꯛꯅ ꯀꯟꯕꯒꯤ ꯆꯩꯅꯥ ꯐꯥꯎꯅ ꯌꯥꯝ ꯋꯥꯅ ꯍꯤꯡꯂꯤ ꯀꯥꯏꯁꯦ ꯏꯃꯥꯅ ꯀꯩꯁꯨ ꯈꯪꯕꯤꯕ ꯅꯠꯇꯦ꯫ ꯏꯃꯥꯒꯤ ꯊꯥꯗꯣꯏ, ꯏꯆꯥꯕꯨ ꯇꯁꯦꯡꯅ ꯅꯨꯄꯥ ꯑꯃꯠꯇ ꯐꯪꯗ꯭ꯔꯕ꯭ꯔꯅꯦ? ꯈꯠꯂꯤꯗꯤ ꯑꯃꯨꯛꯇꯣꯏꯕ ꯂꯣꯏꯔꯦ꯫ ꯆꯍꯤ ꯑꯗꯨꯛ ꯂꯤꯔꯕ ꯅꯪꯅ ꯈꯠꯄ ꯂꯥꯡꯕꯗꯤ ꯂꯤꯔ ꯂꯤꯔꯒꯕꯨ ꯍꯦꯟꯒꯠꯂꯛꯄ꯭ꯔꯥ ꯀꯔꯤꯅꯣ? ꯂꯝꯕꯤꯗ ꯆꯠꯄ ꯅꯨꯄꯥꯗꯤ ꯇꯣꯛꯈꯣ, ꯑꯋꯥ ꯊꯕꯤ ꯂꯥꯕꯗ ꯐꯥꯎ ꯃꯤꯠꯆꯤ ꯈꯠꯆꯤꯜꯂꯝꯅꯤ꯫ ꯌꯨꯝꯗ ꯂꯤꯔꯤ ꯈꯣꯏꯔꯤꯅ ꯂꯩꯗꯅ ꯅꯨꯄꯥ ꯐꯪꯗꯦꯁꯨ ꯅꯠꯇꯦ꯫ ꯅꯨꯄꯥ ꯃꯌꯥꯝꯒ ꯄꯨꯟꯗꯅ ꯒꯥ ꯒꯥ ꯌꯥ ꯌꯥ ꯆꯠꯇꯅ ꯇꯧꯔꯤꯕ ꯅꯪꯅ ꯅꯨꯄꯥ ꯐꯪꯗꯦ ꯁꯤꯕꯨ ꯀꯔꯤꯅꯣꯏꯃꯤ? ꯏꯃꯥ, ꯅꯪꯁꯤꯗꯤ ꯑꯣꯟꯊꯣꯛꯅ ꯚꯥꯞ ꯇꯥꯈꯤꯗ꯭ꯔꯦ꯫ ꯑꯩꯅ ꯇꯤꯟꯅꯔꯤꯕ, ꯂꯣꯏꯅꯔꯤꯕ ꯅꯨꯄꯥꯁꯤꯡꯁꯤꯗꯤꯅꯦ, ꯑꯩꯒ ꯀꯣꯏꯅꯕ ꯑꯃꯠꯇ ꯅꯠꯇꯤꯌꯦ꯫ ꯆꯨꯝꯅ ꯇꯤꯟꯅꯔꯒ ꯃꯣꯏꯒꯤ ꯃꯒꯨꯟꯁꯤꯡꯗꯣ ꯌꯦꯡꯊꯣꯛꯄꯒꯤ ꯋꯥꯅꯤ꯫ ꯃꯈꯥ ꯇꯥꯔꯛꯎ꯫ ꯑꯩꯅ ꯃꯒꯨꯟ ꯌꯦꯡꯊꯣꯛꯂꯤꯕ ꯅꯨꯄꯥꯁꯦ ꯐꯅꯗꯤ ꯌꯥꯝꯃꯤ꯫ ꯏꯃꯥ, ꯃꯁꯛ ꯃꯇꯧ ꯐꯖꯔꯒ ꯅꯨꯄꯤꯗ ꯆꯣꯞꯄ ꯈꯔ ꯑꯣꯏꯔꯝ, ꯊꯕꯛ ꯏꯪꯈꯥꯡ ꯐꯩ ꯈꯜꯂꯨꯔꯒ ꯃꯁꯛ ꯑꯃꯨꯛ ꯊꯤꯔꯝ, ꯃꯁꯛ ꯐꯖꯔꯦꯅ ꯈꯜꯂꯨꯔꯒ ꯁꯨꯅꯤꯡꯗꯕ ꯍꯦꯛ ꯑꯣꯏꯔꯝ꯫ ꯅꯁꯥꯅ ꯐꯪꯗ꯭ꯔꯦꯗꯣ ꯈꯪꯉꯗꯤ ꯑꯐꯪꯕ ꯃꯀꯣꯛ ꯐꯥꯔꯒ ꯂꯩꯁꯤꯟꯕꯗꯤ ꯀꯩꯗꯧꯋꯦ? ꯍꯥ? ꯏꯃꯥ, ꯅꯪꯅ ꯈꯪꯗ ꯇꯧꯔꯤꯅꯤ꯫ ꯅꯨꯄꯤꯗ ꯆꯣꯞꯄ ꯅꯨꯄꯥꯗ ꯂꯩꯔꯨꯔꯣ, ꯍꯌꯦꯡ ꯅꯨꯄꯤ ꯑꯇꯣꯝꯕꯤꯒ ꯑꯃꯨꯛ ꯊꯤꯔꯣ꯫ ꯑꯩꯒꯤ ꯃꯁꯤꯡ ꯃꯇꯥꯁꯤꯒ ꯍꯜꯂꯛꯄꯤ ꯑꯣꯏꯗꯧ ꯁꯔꯨꯛꯄꯨꯗꯤ ꯅꯥꯈꯩ ꯁꯦꯡꯅ ꯑꯔꯤꯕꯤ ꯑꯣꯏꯅ ꯐꯩꯌꯦꯅ ꯑꯃꯨꯛ ꯈꯜꯂꯛꯄ꯫ ꯑꯗꯒꯤ ꯃꯁꯛ ꯊꯤꯕ ꯅꯨꯄꯥꯗ ꯂꯩꯔꯨꯔꯣ, ꯍꯌꯦꯡ ꯏꯆꯥꯗꯣ ꯑꯊꯤꯕ ꯑꯃ ꯄꯣꯛꯑꯗꯤ ꯏꯃꯥꯁꯨ ꯅꯁꯨꯅꯤ ꯀꯥꯏꯅ ꯄꯥꯝꯅꯤꯡꯉꯣꯏꯅꯦ꯫ ꯑꯗꯒꯤ ꯃꯁꯛ ꯃꯇꯧ ꯐꯖꯕ, ꯃꯔꯤꯜ ꯇꯟꯕ ꯅꯨꯄꯥꯗ ꯑꯃꯨꯛ ꯂꯩꯔꯒ ꯍꯌꯦꯡ ꯑꯩꯅ ꯀꯩꯊꯦꯜꯗ ꯏꯟꯁꯥꯡꯒ ꯌꯣꯟꯕ, ꯃꯤꯒꯤ ꯃꯤꯅꯥꯏ ꯑꯣꯏꯕꯒ ꯆꯠꯄꯗꯣ ꯏꯃꯥ ꯅꯪ ꯌꯦꯡꯕ ꯉꯝꯃꯣꯏꯗ꯫ ꯁꯤꯒꯤ ꯋꯥꯈꯜ ꯃꯌꯥꯝꯁꯦ ꯈꯜꯂꯤꯉꯩꯗ ꯑꯩꯁꯦ ꯅꯨꯄꯥ ꯐꯪꯗꯕꯅꯤ꯫ ꯑꯗꯣ ꯏꯃꯥ, ꯅꯪꯒꯤ ꯊꯥꯏꯅꯒꯤ ꯅꯃꯥꯟꯅꯕꯤ, ꯅꯆꯥ ꯏꯆꯥ ꯄꯤꯅꯁꯤ ꯀꯥꯏꯅꯒ ꯍꯥꯏꯅꯈꯤꯕ ꯑꯃꯠꯇ ꯂꯩꯇ꯭ꯔꯕ? ꯃꯗꯨꯗꯒꯤ ꯑꯃ ꯈꯟꯗ꯭ꯔꯕꯗꯤ ꯑꯩꯁꯦ ꯌꯨꯝ ꯄꯥꯟꯕꯒ ꯑꯝꯇ ꯈꯪꯗꯧ ꯃꯥꯟꯗ꯭ꯔꯦ꯫ ꯑꯔꯤꯕꯤ ꯑꯣꯏꯔꯒ ꯂꯩꯔꯒꯦꯁꯨ ꯑꯩꯅ ꯌꯥꯎꯁꯤꯜꯂꯨꯔꯤꯕ ꯂꯨꯍꯣꯡ ꯃꯔꯨꯞ ꯃꯌꯥꯝꯁꯦ ꯂꯣꯏꯅ ꯃꯥꯡꯕ ꯇꯥꯔꯦ꯫ ꯃꯁꯤꯒꯤ ꯈꯜꯂꯒ ꯑꯩ ꯌꯨꯝ ꯄꯥꯟꯗꯕ ꯌꯥꯗꯕꯅꯤ꯫ ꯍꯣꯏ, ꯍꯣꯏ, ꯏꯆꯥꯅ ꯇꯁꯦꯡꯅ ꯅꯨꯄꯥ ꯐꯪꯗ꯭ꯔꯦ ꯍꯥꯏꯔꯕꯅꯤꯅ ꯏꯃꯥꯅ ꯑꯃ ꯊꯤꯕꯤꯕ ꯍꯥꯏꯗꯨꯅꯤ꯫ ꯐꯪꯗ꯭ꯔꯗꯤ ꯏꯃꯥꯁꯨ ꯈꯪꯗꯦ꯫ ꯑꯗꯣ ꯀꯔꯝꯕ ꯅꯨꯄꯥꯅꯣ ꯏꯆꯥꯅ ꯄꯥꯝꯂꯤꯕꯁꯤꯅ?" "ꯏꯃꯥ, ꯑꯗꯨꯕꯨꯔꯣ, ꯃꯁꯛ ꯃꯇꯧ ꯐꯖꯕ, ꯅꯨꯄꯤ ꯂꯨꯅ ꯇꯧꯒꯗꯕ, ꯁꯨꯕ ꯅꯣꯝꯕ ꯌꯥꯝꯅ ꯀꯟꯕ, ꯑꯗꯨꯒ ꯃꯄꯨꯟꯁꯤꯒꯤ ꯅꯤꯁꯥ ꯍꯥꯏꯕ ꯅꯤꯁꯥꯗꯣ ꯂꯩꯇꯣꯟ ꯇꯪꯂꯛꯇ꯭ꯔꯤꯕ ꯅꯨꯄꯥ ꯑꯃ ꯑꯣꯏꯒꯗꯕꯅꯤ꯫" "ꯑꯗꯨꯗꯤ ꯏꯃꯥ ꯎꯄꯥꯏ ꯂꯩꯇꯦꯍꯦ꯫ ꯍꯧꯖꯤꯛꯀꯤ ꯃꯇꯝꯗ ꯑꯗꯨꯒꯨꯝꯕ ꯅꯨꯄꯥꯗꯨꯗꯤ ꯍꯤꯗꯥꯛ ꯇꯧꯅꯕ ꯊꯤꯕꯗ ꯐꯥꯎꯕ ꯐꯪꯅꯗ꯭ꯔꯦ ꯍꯥꯏꯕꯅꯤ꯫ ꯏꯆꯥꯅ ꯄꯤꯗ ꯌꯥꯗꯦ ꯍꯥꯏꯔꯒꯅ ꯏꯃꯥꯅꯅꯦ ꯂꯩꯕꯥꯛꯅ ꯁꯥꯕ ꯅꯨꯄꯥ ꯑꯃ ꯄꯤꯗꯧꯗ ꯃꯉꯥꯏꯔꯦ꯫ ꯅꯆꯥꯒꯤ ꯅꯨꯄꯥ ꯑꯃ ꯐꯥꯎꯕ ꯄꯤꯕ ꯉꯝꯗꯕ ꯏꯃꯥꯅ ꯑꯩꯕꯨ ꯅꯨꯄꯥ ꯐꯪꯗꯕꯤ ꯍꯥꯏꯅ ꯆꯩꯔꯤꯕꯅꯤꯅꯦ꯫ ꯃꯊꯪ ꯍꯦꯛ ꯑꯩꯉꯣꯟꯗ ꯅꯨꯄꯥ ꯐꯪꯗꯕꯤ ꯍꯦꯛ ꯍꯥꯏꯔꯕ, ꯏꯃꯥ ꯅꯪ ꯁꯤꯗ꯭ꯔꯁꯨ ꯑꯩꯅ ꯍꯤꯡꯅ ꯍꯤꯡꯅ ꯁꯣꯔꯥꯠ ꯁꯣꯟꯗꯣꯛꯀꯗꯕꯅꯤ ꯈꯪ꯫" "ꯏꯃꯥ ꯏꯕꯦꯝꯃ, ꯑꯩꯒꯤ ꯏꯆꯥꯅꯨꯄꯤꯁꯤꯗꯤ ꯅꯨꯄꯥ ꯐꯪꯃꯜꯂꯛꯇꯕꯁꯤꯗ ꯃꯀꯣꯛꯁꯤꯕꯨ ꯕꯦꯔꯥ ꯂꯩꯕ ꯍꯧꯔꯛꯂꯦꯗꯅ ꯇꯧꯔꯤꯁꯤꯗꯤ꯫ ꯀꯔꯝ ꯇꯧꯅꯤ ꯁꯤꯗꯤ? ꯑꯍꯤꯡꯕ ꯃꯤꯕꯨ ꯍꯤꯡꯅ ꯍꯤꯡꯅ ꯁꯣꯔꯥꯠ ꯁꯣꯟꯗꯣꯛꯀꯅꯤ꯫ ꯏꯃꯥ ꯄꯣꯛꯇꯩ ꯑꯃꯨꯛꯇꯕꯨ ꯇꯥꯖꯔꯛꯇ꯭ꯔꯤꯗ꯫ ꯀꯔꯤꯅꯣ, ꯑꯐꯪꯕ ꯅꯨꯄꯥ ꯑꯃ ꯐꯥꯔꯒ ꯅꯝꯗꯅ ꯆꯦꯜꯍꯟꯈꯤꯕꯅ ꯐꯗꯧꯔꯤꯕ꯭ꯔꯥ ꯑꯩꯕꯨ? ꯅꯠꯇ꯭ꯔꯕꯗꯤ ꯑꯩꯒꯁꯦ ꯈꯔ ꯊꯨꯅ ꯁꯤꯈ꯭ꯔꯣ, ꯊꯧꯗꯣꯛ ꯃꯔꯨꯞ ꯂꯧꯁꯤꯟꯒꯦ ꯀꯥꯏꯅꯒ ꯍꯥꯏꯔꯛꯇꯧꯔꯤ ꯄꯣꯠꯅꯤ꯫" ꯁꯣꯝꯗꯁꯨ ꯍꯦꯟꯁꯅꯥ ꯋꯥꯈꯜ ꯑꯃ ꯁꯨꯝ ꯈꯜꯂꯤ꯫ "ꯑꯩꯁꯤꯕꯨ ꯇꯁꯦꯡꯅ ꯅꯨꯄꯥ ꯐꯪꯗꯕꯤ ꯀꯥꯏꯗꯣ ꯑꯣꯏꯔꯗꯣꯏ ꯖꯥꯠꯂꯅꯦ? ꯅꯨꯄꯤꯅ ꯃꯌꯨꯝ ꯄꯥꯟꯗꯅ ꯁꯤꯕꯁꯦ ꯍꯌꯦꯡ ꯂꯥꯏꯔꯩꯄꯥꯛꯇꯁꯨ ꯆꯪꯍꯟꯗꯦ ꯀꯥꯏꯅ ꯍꯥꯏꯅꯕꯅꯤ꯫ ꯍꯤꯡꯂꯤꯉꯩꯗꯁꯨ ꯅꯨꯄꯥ ꯐꯪꯗꯕꯒꯤ ꯃꯩꯅ ꯆꯥꯛꯄ, ꯍꯌꯦꯡ ꯁꯤꯔꯒ ꯂꯥꯏꯅ ꯑꯃꯨꯛ ꯑꯣꯠꯂꯕꯗꯤ ꯑꯩꯁꯦ ꯅꯨꯡꯉꯥꯏꯐꯝ ꯈꯪꯗꯅ ꯑꯗꯨꯝ ꯂꯦꯟꯕꯒꯤ ꯃꯑꯣꯡꯅꯤꯅꯦ꯫ ꯀꯥꯟꯅꯗꯦ, ꯁꯤ ꯌꯧꯔꯗꯤ ꯑꯩ ꯏꯀꯥꯏꯕ ꯈꯪꯕꯒꯤ ꯃꯇꯝ ꯅꯠꯇꯦ꯫ ꯏꯃꯥꯒ ꯄꯥꯕꯒꯗ ꯍꯦꯛꯇ ꯑꯩꯒꯤ ꯅꯨꯄꯥ ꯑꯃ ꯌꯥꯝ ꯊꯨꯅ ꯄꯤꯌꯨ ꯍꯥꯏꯅ ꯈꯣꯡꯖꯪ ꯍꯦꯛꯇ ꯆꯪꯁꯤꯜꯂꯒꯦ, ꯀꯥꯟꯅꯗꯦ꯫" ꯍꯦꯟꯁꯅꯥꯅ, "ꯀꯥꯏꯗ ꯑꯃꯨꯛ ꯆꯠꯈ꯭ꯔꯦ ꯑꯩꯈꯣꯏ ꯏꯃꯥꯒ ꯄꯥꯕꯒꯗꯣ? ꯑꯩꯅ ꯋꯥ ꯑꯝꯇ ꯍꯥꯏꯅꯤꯡꯉꯗꯤ ꯌꯨꯝꯁꯤꯗ ꯑꯝꯇ ꯂꯩꯔꯝꯃꯣꯏꯗꯕꯅꯤ꯫ ꯑꯩꯅ ꯉꯁꯥꯏꯗꯤ ꯀꯣꯏꯊꯤ ꯊꯤꯔꯤ꯫ ꯑꯗꯨꯒ ꯍꯅꯨꯕ ꯍꯅꯨꯕꯤ ꯑꯅꯤꯁꯤꯅ ꯍꯩꯅꯧ ꯃꯈꯣꯡꯁꯤꯗ ꯐꯛꯀ ꯊꯥꯔꯒ ꯀꯌꯥꯗ ꯅꯨꯡꯉꯥꯏꯅ ꯍꯩꯒ ꯆꯥꯔꯒ ꯂꯩꯔꯝꯃꯤꯅꯣꯕ꯫ ꯏꯃꯥ, ꯕꯥꯕꯥ, ꯉꯁꯥꯏꯗꯒꯤ ꯑꯩꯅ ꯀꯧꯔꯤꯁꯦ ꯅꯅꯥꯁꯤꯡꯗꯣ ꯑꯝꯇ ꯇꯥꯗ꯭ꯔꯣ? ꯇꯥꯔꯗꯤ ꯉꯁꯥꯏꯅ ꯁꯤꯗ ꯂꯩꯌꯦꯅ ꯈꯨꯝꯃꯛꯑꯣꯏꯗ꯭ꯔꯣ? ꯇꯥꯗꯕꯒꯤ ꯈꯨꯝꯂꯛꯇ꯭ꯔꯤꯕꯅꯤ꯫ ꯍꯩꯁꯤ ꯑꯗꯨꯝ ꯆꯥꯔꯣ ꯂꯥꯎ꯫ ꯍꯩ ꯆꯥꯕꯒ ꯆꯪꯗꯦ꯫ ꯀꯣꯛ ꯌꯥꯝ ꯁꯥꯔꯤꯕꯅꯤ ꯑꯩ꯫" "ꯀꯣꯛ ꯁꯥꯕꯒꯤ ꯑꯣꯏꯔꯦ꯫ ꯏꯆꯥꯒꯤ ꯃꯥꯏꯊꯣꯡꯁꯤ ꯀꯔꯤꯅꯣꯃ ꯏꯇꯧ ꯇꯧꯅ ꯎꯏ ꯍꯥꯏꯔꯤꯁꯤꯗꯤ꯫ ꯏꯆꯥꯕꯨ ꯀꯔꯤꯒꯤ ꯀꯣꯛ ꯁꯥꯔꯤꯕꯅꯣꯅꯦ?" "ꯈꯪꯅ ꯈꯪꯅ ꯍꯪꯖꯤꯜꯂꯛꯀꯅꯨ ꯄꯥꯕ꯫" "ꯍꯩ, ꯏꯄꯥꯗꯤ ꯇꯁꯦꯡꯅ ꯈꯪꯗꯦꯅꯦ꯫ ꯅꯃꯥꯅ ꯀꯔꯤꯁꯨ ꯍꯥꯏꯗꯦꯅꯦ꯫ ꯍꯩ, ꯃꯃꯥ, ꯏꯆꯥꯒꯤ ꯀꯔꯤ ꯅꯨꯡꯉꯥꯏꯇꯕ ꯂꯩ? ꯅꯪꯅ ꯑꯩꯉꯣꯟꯗ ꯏꯆꯥꯒꯤ ꯅꯨꯡꯉꯥꯏꯇꯕꯒꯤ ꯄꯥꯎ ꯇꯝꯗ꯭ꯔꯤꯕꯁꯤꯕꯨ ꯀꯔꯤꯒꯤꯅꯣ? ꯅꯄꯥꯝ ꯌꯧꯒꯦꯔꯥ ꯍꯥ?" "ꯀꯔꯤꯅꯣꯗ ꯃꯄꯥ, ꯑꯩ ꯏꯁꯥꯐꯥꯎ ꯈꯪꯗꯕ ꯋꯥꯔꯤꯁꯦ ꯃꯈꯣꯏ ꯃꯄꯥꯗ ꯀꯝꯗꯧꯅ ꯇꯝꯗꯧꯔꯤꯒꯦ?" "ꯏꯄꯥꯒꯤ ꯍꯦꯟꯁꯅꯥ, ꯅꯃꯥꯁꯨ ꯈꯪꯗꯦ ꯍꯥꯏꯔꯤꯅꯦ꯫ ꯏꯆꯥꯅ ꯀꯣꯛ ꯁꯥꯏ ꯍꯥꯏꯔꯤꯕꯗꯨꯕꯨ ꯀꯔꯤꯒꯤꯅꯣ?" ꯍꯦꯟꯁꯅꯥꯅ, "ꯏꯃꯥ, ꯄꯥꯕ, ꯅꯣꯏ ꯑꯅꯤꯅ ꯅꯆꯥ ꯑꯩꯒꯤ ꯑꯋꯥꯕꯁꯦ ꯑꯁꯨꯛ ꯌꯥꯝ ꯈꯪꯕꯤꯗ꯭ꯔꯤꯁꯤꯕꯨ ꯀꯩꯒꯤꯅꯣ ꯍꯥꯏꯕꯅꯤꯗ꯫ ꯅꯆꯥꯁꯦ ꯌꯨꯝ ꯀꯩ ꯄꯥꯟꯕꯒꯤ ꯆꯍꯤ ꯃꯇꯥꯡ ꯍꯦꯟꯖꯤꯜꯂꯛꯂꯦ ꯀꯥꯏꯁꯦ ꯅꯣꯡꯃꯇ ꯈꯟꯗ꯭ꯔꯕ ꯍꯥꯏꯕꯅꯤꯗ꯫" "ꯍꯣꯏꯅꯦ, ꯆꯨꯝꯃꯤꯅꯦ꯫ ꯂꯩꯀꯥꯏꯁꯤꯗ ꯅꯈꯣꯏꯒ ꯍꯧꯃꯤꯟ ꯀꯥꯃꯤꯟꯅꯔꯛꯄꯗ ꯂꯦꯝꯍꯧꯔꯤꯕ ꯂꯩꯁꯥꯕꯤꯁꯦ ꯊꯥꯗꯣꯏꯒ ꯅꯪꯒ ꯈꯛꯇ ꯉꯥꯏꯍꯧꯔꯦꯀꯣ꯫ ꯃꯃꯥ, ꯅꯆꯥꯅꯨꯄꯤꯁꯤꯕꯨ ꯆꯍꯤ ꯀꯌꯥ ꯁꯨꯔꯒꯦꯅꯦ?" "ꯃꯄꯥ, ꯆꯍꯤ 17ꯃꯨꯛꯇꯤ ꯁꯨꯔꯝꯃꯅꯤꯌꯦ, ꯑꯗꯨꯁꯨ ꯑꯅꯤ ꯊꯤꯕꯤꯗ꯫" "ꯑꯅꯤ ꯑꯅꯤ ꯊꯤꯕꯗ ꯆꯍꯤ 17 ꯁꯨꯔꯦ ꯍꯥꯏꯕ꯫ ꯃꯃꯥ, ꯅꯆꯥꯅꯨꯄꯤꯁꯤ ꯂꯤꯔꯦꯅꯦ ꯑꯗꯨꯗꯤ꯫ ꯀꯥ ꯍꯦꯟꯅ ꯂꯤꯕꯃꯛꯇꯤ ꯅꯠꯇ꯭ꯔꯤ꯫ ꯑꯅꯤ ꯑꯅꯤ ꯊꯤꯕꯗ 20 ꯁꯨꯕ ꯐꯥꯎꯕꯗꯤ ꯂꯩꯖꯕ ꯌꯥꯔꯤꯗ꯫" "ꯀꯩꯅꯣ ꯄꯥꯕꯨꯡꯅ ꯍꯥꯏꯗꯨꯕꯣ? ꯑꯩꯕꯨ ꯁꯨꯝ ꯑꯔꯤꯕꯤ ꯑꯣꯏꯔꯒ ꯃꯤꯌꯥꯝꯒꯤ ꯃꯤꯅꯣꯛ ꯃꯩꯁꯥꯁꯦ ꯈꯥꯡꯗꯨꯅ ꯀꯌꯥꯝ ꯀꯨꯏꯅ ꯂꯩꯈꯣ ꯍꯥꯏꯕꯅꯣ?" "ꯏꯄꯥꯒꯤ ꯍꯦꯟꯁꯅꯥ, ꯃꯤꯅ ꯅꯣꯛꯅꯕꯕꯨ ꯐꯨꯔꯤ ꯊꯨꯡꯒꯦ ꯍꯥꯏꯕ꯭ꯔꯣ? ꯅꯣꯛꯅꯅꯤꯡꯈꯩ ꯅꯣꯛꯅꯖꯁꯅꯨ ꯀꯣ, ꯅꯣꯛꯅꯤꯡꯈꯩ ꯅꯣꯛꯁꯅꯨ꯫ ꯀꯔꯤꯁꯨ ꯈꯜꯂꯨꯅꯨ ꯏꯆꯥꯁꯤꯗꯤ꯫" "ꯄꯥꯕ, ꯅꯆꯥꯁꯤ ꯅꯨꯄꯤꯅꯤ꯫ ꯍꯌꯦꯡ ꯊꯦꯡꯅ ꯌꯨꯝ ꯄꯥꯜꯂꯒ ꯑꯉꯥꯡ ꯌꯥꯎꯕ ꯉꯝꯗꯦ ꯍꯥꯏꯅ ꯑꯃꯨꯛ ꯇꯥꯟꯊꯣꯛꯄꯤꯔꯛꯄꯗꯣ ꯄꯥꯝꯂꯤꯕ꯭ꯔꯣ ꯅꯣꯏꯒꯤꯁꯦ? ꯑꯗꯨ ꯑꯗꯥ ꯈꯪꯗꯦ, ꯊꯥꯁꯤꯒꯤ ꯃꯅꯨꯡꯗ ꯑꯩꯒꯤ ꯅꯨꯄꯥ ꯄꯤꯗꯕ ꯁꯨꯡꯌꯥ ꯌꯥꯔꯣꯏ ꯍꯥꯏꯁꯤꯅꯦ ꯑꯩꯗꯤ꯫" "ꯃꯃꯥ, ꯅꯆꯥꯅꯨꯄꯤꯁꯦ ꯆꯍꯤ ꯌꯥꯝꯁꯤꯜꯂꯛꯄꯁꯤꯗ ꯃꯌꯨꯝ ꯄꯥꯟꯕ ꯐꯪꯍꯧꯔꯣꯏ ꯍꯥꯏꯗꯅ ꯄꯥꯈꯠꯇꯅ ꯏꯀꯥꯏꯕꯒ ꯑꯝꯇ ꯈꯪꯗ꯭ꯔꯦꯅꯦꯍꯦ꯫ ꯃꯄꯥ ꯑꯩꯉꯣꯟꯗ ꯅꯨꯄꯥ ꯄꯤꯌꯨ ꯍꯥꯏꯗꯅ ꯈꯤꯠꯅꯝ ꯍꯦꯛꯇ ꯅꯝꯃꯤꯅꯦ꯫" "ꯑꯗꯨꯅꯦ ꯃꯈꯣꯏ ꯃꯄꯥ, ꯑꯩꯈꯣꯏꯅ ꯂꯩꯁꯥꯔꯤꯉꯩꯗꯗꯤ ꯀꯣꯏꯅꯕ ꯅꯨꯄꯥ ꯐꯥꯎꯕ ꯍꯥꯏꯗꯣꯛꯄ ꯏꯀꯥꯏꯅꯗꯅ ꯀꯌꯥꯗꯤ ꯋꯥꯅ ꯈꯥꯡꯉꯤ꯫ ꯍꯧꯖꯤꯛꯀꯥꯟꯒꯤ ꯑꯉꯥꯡꯁꯤꯡꯁꯤꯗꯤ ꯃꯃꯥ ꯃꯄꯥ ꯑꯩꯈꯣꯏꯗ ꯑꯣꯟꯁꯤꯜꯂꯒ ꯅꯨꯄꯥ ꯄꯤꯌꯣꯏꯅꯦ꯫ ꯃꯁꯥꯒꯤ ꯅꯨꯄꯥꯕꯨ ꯃꯁꯥꯅ ꯊꯤꯖꯒꯦꯗꯤ ꯍꯥꯏꯗꯦ꯫ ꯍꯥꯏꯗ꯭ꯔꯗꯤ ꯀꯩꯅꯣ? ꯐꯪꯗ꯭ꯔꯒꯕꯨꯗꯤ꯫ ꯑꯩꯕꯨ ꯏꯁꯛ ꯊꯤꯕ꯭ꯔꯣ?" "ꯏꯆꯥꯃꯨꯛ ꯐꯖꯕꯗꯤ ꯂꯩꯀꯥꯏꯁꯤ ꯂꯩꯇꯦ ꯀꯩꯅꯣ꯫" "ꯑꯩꯕꯨ ꯏꯔꯤꯟ ꯇꯟꯕ ꯁꯨꯅꯤꯡꯗꯕꯤ ꯅꯨꯄꯤꯔꯣ? ꯏꯔꯟ ꯏꯊꯨꯝꯒ ꯑꯝꯇ ꯂꯩꯇꯕ ꯅꯨꯄꯤꯔꯕ? ꯑꯗꯨꯒ ꯀꯔꯤꯒꯤꯅꯣꯕ ꯍꯧꯖꯤꯛ ꯐꯥꯎꯕꯕꯨ ꯃꯔꯝ ꯆꯥꯕ ꯅꯨꯄꯥ ꯑꯝꯇ ꯍꯦꯛ ꯐꯪꯗ꯭ꯔꯤꯁꯦ, ꯑꯐꯕ ꯑꯝꯇ?" "ꯇꯥꯅꯤꯡꯗꯦꯍꯦ, ꯀꯔꯤꯅꯣ? ꯅꯁꯛ ꯐꯖꯔꯁꯨ, ꯅꯔꯟ ꯅꯊꯨꯝ ꯋꯥꯠꯇ꯭ꯔꯕꯁꯨ ꯑꯁꯣꯏꯕ ꯑꯃ ꯂꯩꯗꯅ ꯇꯧꯔꯤꯅꯤ꯫ ꯑꯩꯅ ꯀꯔꯤ ꯁꯣꯏꯔꯤꯕ? ꯑꯩꯒꯤ ꯑꯁꯣꯏꯕꯗꯣ ꯌꯥꯝ ꯊꯨꯅ ꯍꯥꯏꯗꯕ ꯌꯥꯔꯣꯏ ꯏꯃꯥ ꯅꯪ꯫ ꯅꯋꯥ ꯑꯄꯦꯠꯄ, ꯀꯌꯥꯗ ꯌꯥꯝꯃꯦ ꯑꯩꯅ ꯅꯪꯒꯤ ꯅꯨꯄꯥ ꯁꯤꯜꯂꯤꯕꯗꯣ? ꯅꯪꯅ ꯑꯃꯠꯇ ꯄꯥꯝꯃꯤ ꯍꯥꯏꯈꯤꯕ꯭ꯔꯣ? ꯑꯗꯨꯒ ꯍꯧꯖꯤꯛ ꯅꯨꯄꯥ ꯐꯪꯗ꯭ꯔꯒ ꯅꯨꯄꯥ ꯄꯤꯌꯣꯌꯦ꯫ ꯇꯥꯅꯤꯡꯗꯦꯍꯦ, ꯌꯥꯝ ꯊꯨꯅ ꯆꯠꯂꯨꯀꯣ ꯅꯪ꯫ ꯏꯃꯥꯅ ꯁꯤꯜꯂꯤꯕ ꯅꯨꯄꯥꯁꯤꯡꯗꯨꯗꯤ ꯃꯤꯁꯨ ꯑꯃꯠꯇ ꯃꯥꯟꯗꯦ꯫ ꯁꯥ ꯉꯥꯅꯕꯨ ꯍꯦꯟꯅ ꯐꯖꯩ꯫ ꯀꯅꯥꯒꯤ ꯐꯗꯤ ꯐꯔꯥ ꯃꯥꯟꯕ, ꯃꯀꯣꯛꯅꯤꯅ ꯀꯣꯔꯐꯨ ꯃꯥꯟꯕ, ꯂꯪꯇ꯭ꯔꯤꯛ ꯂꯪꯕ ꯈꯔ, ꯃꯔꯛꯇꯨꯗ ꯄꯣꯂꯥꯡꯈꯣꯛ ꯑꯃꯟꯕ ꯃꯥꯟꯕ ꯅꯨꯄꯥꯁꯨ ꯌꯥꯎꯔꯤꯕꯅꯤ꯫ ꯑꯗꯨꯗꯕꯨ ꯑꯩꯅ ꯀꯃꯥꯏꯅ ꯄꯥꯝꯗꯣꯏꯅꯣ? ꯑꯩꯈꯣꯏꯅ ꯁꯤꯟꯕ ꯅꯨꯄꯥ ꯄꯥꯝꯗ꯭ꯔꯕꯗꯤ ꯅꯪꯗꯤ ꯅꯁꯥꯅ ꯀꯣꯛ ꯑꯄꯥꯝꯕ ꯅꯨꯄꯥ ꯊꯤꯖꯕ ꯌꯥꯗ꯭ꯔꯣ? ꯑꯩꯅ ꯊꯤꯖꯕ ꯅꯨꯄꯥꯈꯩꯗꯤ ꯄꯥꯕꯅ ꯎꯇꯨꯞ ꯋꯥꯇꯨꯞ ꯄꯥꯏꯔꯒ ꯁꯟ ꯏꯔꯣꯏ ꯇꯥꯟꯕꯗꯧꯅ ꯂꯣꯏꯅ ꯇꯥꯟꯈꯤꯕ ꯅꯠꯇ꯭ꯔꯣ? ꯍꯦ, ꯅꯪꯒꯤꯗꯨꯒꯤ ꯅꯨꯄꯥꯁꯤꯡꯗꯨꯗꯤ ꯃꯊꯣꯡ ꯑꯝꯇ ꯆꯥꯗꯦꯅꯦꯍꯦ꯫ ꯅꯨꯄꯤ ꯂꯨꯝꯕ ꯂꯥꯛꯄꯕꯨ ꯀꯣꯟꯊꯣꯡꯁꯤꯗ ꯕꯦꯔꯤꯕꯨ ꯊꯛꯄ, ꯃꯣꯏ ꯃꯁꯦꯜ ꯌꯨ ꯊꯛꯃꯤꯟꯅꯕꯗꯤ ꯂꯥꯏꯔꯗꯅ ꯖ꯭ꯋꯥꯔ ꯐꯥꯎꯕ ꯁꯥꯟꯅꯈꯠꯂꯛꯂꯤꯕꯅꯤ꯫ ꯃꯗꯨꯗꯕꯨ ꯎꯇꯨꯞ ꯋꯥꯇꯨꯞ ꯄꯥꯏꯔꯒ ꯇꯥꯟꯗ꯭ꯔꯕꯗꯤ ꯀꯔꯤ? ꯈꯪꯗꯦ, ꯈꯪꯗꯦ꯫ ꯊꯥꯁꯤꯒꯤ ꯃꯅꯨꯡꯗ ꯑꯩꯒꯤ ꯃꯔꯝ ꯆꯥꯕ ꯑꯐꯕ ꯅꯨꯄꯥ ꯑꯃ ꯄꯤꯒꯗꯕꯅꯤ꯫ ꯃꯁꯤꯗꯤ ꯍꯦꯛ ꯄꯤꯗ꯭ꯔꯕ ꯁꯨꯃꯥꯡꯁꯤꯗ ꯏꯇꯣꯝꯇ ꯃꯩ ꯊꯥꯔꯒ ꯁꯤꯖꯒꯗꯕꯅꯤ ꯌꯦꯡꯉꯨ꯫ ꯃꯃꯥ, ꯏꯆꯥꯁꯤ ꯂꯩꯀꯥꯏ ꯃꯌꯥꯝꯒꯤ ꯃꯤꯅꯣꯛ ꯃꯩꯁꯥ ꯃꯌꯥꯝꯁꯦ ꯈꯥꯡꯕ ꯉꯝꯗ꯭ꯔ ꯃꯥꯜꯂꯦꯅꯦ꯫ ꯃꯩ ꯊꯥꯔꯒ ꯁꯤꯖꯕꯒꯤ ꯋꯥꯔꯦꯞ ꯐꯥꯎꯕ ꯂꯧꯈ꯭ꯔꯦꯅꯦ꯫ ꯀꯝꯗꯧꯅꯤ ꯁꯤꯗꯤ? ꯃꯄꯥ, ꯅꯆꯥꯅꯨꯄꯤꯁꯦ ꯊꯥꯏꯅꯗꯒꯤ ꯃꯁꯤꯡ ꯑꯃ ꯑꯗꯨꯝ ꯇꯧꯕꯅꯤ꯫ ꯈꯔꯅꯒ ꯂꯤꯁꯤꯜꯂꯛꯑꯦ꯫ ꯑꯗꯨꯅ ꯏꯀꯥꯏ ꯈꯥꯡꯗꯒꯤ ꯁꯤꯗꯣꯛꯈꯤꯕꯁꯨ ꯈꯪꯕ ꯅꯠꯇꯦ꯫ ꯑꯗꯨꯅ ꯃꯈꯣꯏ ꯃꯄꯥꯅ ꯅꯨꯄꯥ ꯑꯃꯗ ꯊꯤꯕꯤꯔꯨꯁꯣ꯫ ꯃꯃꯥ ꯑꯩꯅ ꯊꯤꯕ ꯅꯨꯄꯥꯗꯤ ꯅꯆꯥꯅꯨꯄꯤꯁꯤꯅ ꯄꯥꯝꯗꯦꯕ꯫ ꯍꯧꯖꯤꯛꯄꯨ ꯀꯗꯥꯏꯗꯒꯤ ꯅꯨꯄꯥ ꯊꯤꯔꯨꯗꯣꯏꯅꯣ ꯇꯧꯔꯤꯁꯤꯕꯣ? ꯂꯨꯈ꯭ꯔꯦꯗ꯫ ꯑꯩꯒꯤ ꯃꯔꯨꯞ ꯃꯄꯥꯡꯒꯤ ꯃꯆꯥ ꯄꯥꯈꯪꯁꯨ ꯑꯃꯠꯇ ꯂꯩꯔꯝꯒꯅꯤꯗꯤ ꯊꯥꯖꯗ꯭ꯔꯦꯕꯨ ꯃꯃꯥ꯫ ꯈꯪꯗꯦ, ꯈꯪꯗꯦ, ꯑꯩꯒꯤꯗꯤ ꯏꯆꯥꯅꯨꯄꯤ ꯁꯤꯍꯟꯕ ꯌꯥꯔꯣꯏꯀꯣ꯫ ꯃꯈꯣꯏ ꯃꯄꯥꯅ ꯅꯨꯄꯥ ꯑꯐꯕ ꯑꯃꯅꯦ ꯐꯪꯅꯕ ꯊꯤꯕꯤꯗꯕ ꯌꯥꯔꯣꯏ ꯍꯥꯏꯔꯤꯁꯤꯅꯤ꯫ ꯍꯦꯟꯁꯅꯥ ꯅꯨꯃꯤꯠ ꯑꯁꯤꯗꯒꯤ ꯃꯥꯒꯤ ꯅꯨꯄꯥ ꯄꯤꯌꯨ ꯍꯥꯏꯅ ꯃꯃꯥꯒ ꯃꯄꯥꯒꯗ ꯒꯤꯔꯤ ꯒꯤꯔꯤ ꯇꯛꯂꯝꯃꯤ꯫ ꯃꯆꯥꯒꯤ ꯆꯀ꯭ꯔꯤ ꯈꯥꯡꯕ ꯉꯝꯗ꯭ꯔꯕ ꯀꯨꯟꯖꯣ ꯑꯃꯗꯤ ꯃꯦꯝꯆꯥ ꯃꯆꯥꯕꯨ ꯎꯕꯗ ꯂꯣꯠꯇꯨꯅ ꯈꯥꯡꯂꯝꯃꯤ꯫ ꯉꯥꯏꯍꯥꯛ ꯄꯣꯊꯥꯒꯦ ꯇꯧꯕꯁꯦ, ꯃꯁꯤꯒꯤ ꯅꯨꯄꯥ ꯐꯪꯗꯕꯤ ꯑꯁꯤꯅ ꯀꯣꯏꯀꯧ ꯀꯧꯗꯨꯅ ꯑꯃꯨꯛ ꯊꯤꯔꯛꯂꯦꯅꯦ ꯇꯧꯔꯤꯁꯦ꯫ ꯃꯁꯤꯗꯤ ꯑꯩ ꯍꯦꯛꯇ ꯂꯣꯠꯍꯧꯔꯒꯦ꯫ ꯀꯗꯥꯏꯗ ꯂꯣꯠꯅꯤ ꯇꯧꯔꯤꯁꯤꯗꯤ? ꯐꯃꯨꯡ ꯃꯈꯥꯁꯤꯗ ꯍꯦꯛꯇ ꯂꯣꯠꯂꯒꯦ꯫ ꯍꯩ, ꯀꯅꯥꯅꯣ? ꯃꯈꯣꯏ ꯃꯄꯥ, ꯇꯨꯃꯤꯟꯅ ꯂꯣꯠꯂꯨ, ꯅꯆꯥꯅꯨꯄꯤꯅ ꯈꯪꯈꯤꯅꯤ꯫ ꯃꯃꯥ, ꯅꯪꯁꯨ ꯂꯣꯠꯂꯤꯕ꯭ꯔꯥ? ꯐꯃꯨꯡ ꯃꯈꯥꯁꯤꯗ ꯀꯨꯟꯗꯨꯅ ꯂꯩꯔꯤꯕ ꯑꯩꯕꯨ ꯂꯣꯠꯄ ꯅꯠꯇ꯭ꯔꯕꯗꯤ ꯎꯆꯤ ꯐꯥꯒꯗ꯭ꯔꯣ? ꯆꯥꯛꯀꯗꯣ ꯃꯥꯒꯤ ꯅꯨꯄꯥ ꯄꯤꯗꯦꯅ ꯂꯣꯏꯅ ꯂꯪꯈꯥꯏꯍꯧꯔꯕꯅꯤ꯫ ꯉꯁꯤꯒꯤ ꯅꯨꯃꯤꯠꯇ ꯃꯥꯒꯤ ꯅꯨꯄꯥ ꯄꯤꯗꯕ ꯌꯥꯔꯣꯏꯗꯅ ꯏꯁꯧ ꯇꯧꯕꯗꯒꯤ ꯑꯩꯁꯨ ꯂꯣꯠꯂꯝꯂꯤꯕꯁꯤꯅꯤ꯫" "ꯍꯩ, ꯍꯩ, ꯇꯨꯃꯤꯟ ꯂꯩꯌꯨ, ꯇꯨꯃꯤꯟ ꯂꯩꯌꯨ, ꯅꯆꯥꯅꯨꯄꯤ ꯂꯥꯛꯏ꯫" "ꯀꯗꯥꯏꯗ ꯑꯃꯨꯛ ꯍꯧꯅꯗꯅ ꯆꯠꯈ꯭ꯔꯕꯖꯥꯠꯅꯣ ꯍꯥꯏꯕꯅꯤꯗ꯫ ꯉꯁꯤꯒꯤ ꯅꯨꯃꯤꯠꯇ ꯅꯣꯏ ꯅꯇꯩ ꯅꯅꯥꯎ ꯈꯪꯅꯤꯡꯗꯅ ꯑꯩꯅ ꯀꯩꯊꯦꯜꯗꯒꯤ ꯍꯜꯂꯛꯄꯗ ꯑꯩꯒꯤ ꯅꯨꯄꯥ ꯍꯦꯛ ꯄꯤꯗ꯭ꯔꯕ ꯑꯩꯅ ꯀꯩꯗꯧꯒꯦ ꯌꯦꯡꯉꯣꯕ꯫" ꯑꯁꯤ ꯍꯥꯏꯗꯨꯅ ꯍꯦꯟꯁꯅꯥ ꯌꯨꯝꯗꯒꯤ ꯊꯣꯛꯈꯤꯔꯝꯃꯤ꯫ "ꯃꯈꯣꯏ ꯃꯄꯥ, ꯅꯆꯥꯅꯨꯄꯤ ꯆꯠꯈ꯭ꯔꯦ꯫ ꯃꯥꯅ ꯆꯠꯈ꯭ꯔꯤꯉꯩꯁꯤꯗ ꯅꯨꯄꯥ ꯑꯃꯅ ꯊꯤꯔꯨꯔꯨꯆꯣ꯫ ꯆꯠꯂꯣ, ꯆꯠꯂꯣ ꯍꯥꯏꯕꯅꯦ ꯃꯤ꯫ ꯅꯠꯇ꯭ꯔꯕꯗꯤ ꯉꯁꯤ ꯏꯃꯨꯡꯁꯦ ꯂꯥꯟꯖꯥꯎ ꯑꯃ ꯊꯣꯛꯄ ꯇꯥꯔꯦ ꯍꯥꯏꯕꯅꯦ꯫" "ꯑꯩꯁꯨ ꯊꯤꯔꯤꯕꯅꯤ, ꯑꯗ ꯐꯪꯗ ꯇꯧꯔꯤꯕꯅꯤ꯫" "ꯃꯄꯥ, ꯅꯨꯄꯥꯕꯨ ꯑꯣꯏꯔꯕꯗꯤ ꯌꯥꯔꯦ, ꯑꯉꯥꯎꯕ ꯑꯣꯏꯔꯕꯁꯨ ꯍꯦꯛꯇ ꯊꯦꯝꯂꯒ ꯌꯨꯝꯁꯤꯗ ꯄꯨꯕꯤꯔꯛꯎ꯫" "ꯑꯉꯥꯎꯕꯗꯨꯅꯕꯨ ꯍꯦꯟꯅ ꯇꯥꯡꯈ꯭ꯔꯦꯗ ꯃꯃꯥ꯫ ꯑꯁꯨꯛ ꯌꯥꯝꯅ ꯑꯩꯅ ꯆꯠꯂꯤꯕꯁꯦ ꯑꯉꯥꯎꯕ ꯑꯃꯇꯕꯨ ꯊꯦꯡꯅꯗꯦꯅꯦ꯫" "ꯁꯨꯝ ꯉꯥꯡꯗꯅ ꯂꯩꯔꯅꯨ ꯃꯤ, ꯅꯆꯥꯅꯨꯄꯤ ꯍꯜꯂꯛꯄꯅ ꯍꯥꯟꯕ ꯇꯥꯔꯦ ꯃꯤ ꯃꯄꯥ ꯅꯪꯕꯨ꯫" "ꯍꯣꯏ, ꯍꯣꯏ, ꯑꯩ ꯑꯔꯣꯏꯕ ꯑꯣꯏꯅ ꯅꯨꯄꯥ ꯑꯃꯗ ꯐꯪꯕ꯭ꯔꯥ ꯌꯦꯡꯂꯨꯈꯤꯒꯦ꯫ ꯊꯦꯡꯖꯤꯜꯂꯛꯂ ꯐꯥꯎ ꯑꯩꯅ ꯌꯨꯝꯁꯦ ꯍꯜꯂꯛꯇ꯭ꯔꯕꯗꯤ ꯅꯁꯥꯅ ꯈꯪꯅ ꯅꯄꯥꯝꯗ ꯂꯥꯛꯎꯀꯣ, ꯑꯩ ꯉꯥꯏꯔꯝꯒꯦ꯫ ꯃꯇꯝ ꯈꯔ ꯏꯆꯥꯅꯨꯄꯤꯒꯤ ꯅꯨꯄꯥ ꯐꯪꯗ꯭ꯔꯤ ꯐꯥꯎꯕ ꯌꯥꯑꯣꯡ ꯏꯟꯕ꯭ꯔꯥ ꯀꯔꯤꯅꯣ ꯑꯩꯁꯨ ꯏꯜꯂꯒꯦ꯫" "ꯃꯗꯨꯅ ꯀꯣꯟꯅ ꯑꯃꯨꯛ ꯈꯟꯅꯔꯁꯤ ꯅꯨꯄꯥ꯫" ꯑꯁꯨꯝꯅ ꯍꯦꯟꯁꯅꯥ ꯑꯃꯗꯤ ꯊꯥꯗꯣꯏꯅ ꯂꯝꯕꯤꯗ ꯆꯠꯂꯤꯕꯗꯨ ꯎꯕꯗ ꯅꯨꯄꯤ ꯈꯔꯅ, "ꯀꯅꯥꯒꯤ ꯃꯆꯥꯅꯣ ꯑꯁꯤꯗ ꯆꯠꯂꯤꯕ ꯅꯨꯄꯤ ꯑꯁꯤꯕꯣ? ꯑꯣꯟꯊꯣꯛꯅ ꯆꯤꯡꯂꯦꯝꯅ ꯐꯖꯩ ꯍꯥꯏꯕꯅꯤꯗ꯫" ꯅꯨꯄꯤ ꯑꯃꯅ ꯈꯨꯝꯃꯤ, "ꯏꯆꯦ, ꯃꯅꯤꯡ ꯂꯩꯀꯥꯏꯗꯒꯤꯅꯤ꯫ ꯃꯁꯛ ꯃꯇꯧꯕꯨꯗꯤ ꯑꯗꯨꯝ ꯀꯥꯞꯄꯅꯤ, ꯑꯗꯣ ꯂꯩꯁꯥꯕꯤ ꯑꯔꯤꯕꯤꯅꯤ꯫ ꯑꯩꯒꯤ ꯅꯨꯄꯥꯗꯒꯤ ꯐꯥꯎ ꯆꯍꯤ ꯍꯜꯂꯤ ꯍꯥꯏꯕꯅꯤ꯫ ꯃꯈꯣꯏ ꯑꯅꯤ ꯈꯛꯇ ꯉꯥꯏꯍꯧꯔꯕꯅꯤ ꯁꯤꯠꯇꯗꯅ ꯂꯩꯍꯧꯔꯤꯕꯁꯦ꯫ ꯐꯖꯃꯜꯂꯁꯨ ꯅꯨꯄꯥ ꯐꯪꯗꯦꯗꯣ ꯆꯨꯝꯗꯤ ꯆꯨꯝꯕ ꯖꯥꯠꯅꯤꯀꯣ꯫" ꯅꯨꯄꯤꯁꯤꯡ ꯑꯗꯨꯅ ꯁꯥꯟꯅꯔꯤꯕ ꯋꯥꯔꯤꯗꯨ ꯇꯥꯔꯒ ꯊꯥꯗꯣꯏꯅ, "ꯂꯩꯀꯥꯏꯅ ꯇꯧꯔꯤꯁꯦ ꯃꯤꯋꯥ ꯉꯥꯡꯅꯕꯗ ꯀꯟꯈ꯭ꯔ ꯄꯣꯠꯅꯤ꯫ ꯅꯣꯡꯃꯇ ꯅꯨꯄꯥ ꯑꯐꯕ ꯂꯩꯔꯦꯅ ꯍꯥꯏꯕꯤꯕꯁꯨ ꯅꯠꯇꯕ, ꯑꯗꯨꯒ ꯁꯤꯠꯇ꯭ꯔꯦ ꯁꯤꯠꯇ꯭ꯔꯦ ꯁꯤꯅꯕꯨ꯫ ꯑꯩꯈꯣꯏꯅꯤꯁꯦ ꯑꯌꯣꯟ ꯄꯣꯠꯂ ꯍꯥꯏꯕꯅꯤꯗ, ꯃꯣꯏꯅ ꯁꯤꯠꯇꯦ ꯁꯤꯠꯇꯦ ꯍꯥꯏꯔꯤꯁꯤꯕꯣ꯫ ꯍꯣ, ꯂꯩꯀꯥꯏ ꯐꯠꯇꯤꯌꯦ, ꯃꯁꯤꯗꯕꯨ ꯏꯕꯥꯅꯤꯅ ꯑꯔꯤꯕꯤ ꯑꯣꯏꯗ꯭ꯔꯕꯗꯤ ꯀꯅꯥꯅ ꯑꯣꯏꯔꯨꯅꯤꯒꯦ? ꯃꯋꯥ ꯑꯝꯇ ꯂꯧꯔꯨꯅꯨ, ꯑꯩꯗꯤ ꯂꯧꯕꯤꯗꯦ꯫ ꯑꯗꯣ ꯀꯩꯊꯦꯜꯗ ꯂꯥꯛꯏꯁꯤꯕꯨ ꯀꯔꯤ ꯂꯩꯁꯦ ꯍꯥꯏꯕꯅꯣ? ꯄꯣꯠꯀ ꯂꯩꯅꯤꯡꯉꯥꯏ ꯂꯩꯇꯦꯗ, ꯁꯨꯝ ꯗꯥꯎ ꯌꯦꯡꯒꯦꯅ ꯂꯥꯛꯄꯅꯤ꯫ ꯀꯅꯥꯅ ꯈꯪꯅꯤ, ꯑꯩꯈꯣꯏꯅ ꯄꯥꯝꯖꯔꯤꯕ ꯅꯨꯄꯥꯗꯣ ꯈꯔ ꯆꯠ ꯈꯣꯠꯇꯅ ꯊꯤꯗ꯭ꯔꯕꯗꯤ ꯌꯨꯝ ꯊꯤꯔꯒꯗꯤ ꯂꯥꯛꯑꯣꯏꯗꯅ꯫ ꯉꯥꯏꯈꯣꯅꯦ, ꯑꯥꯗ ꯀꯩꯊꯦꯜ ꯃꯆꯤꯟꯁꯤꯗ ꯅꯨꯄꯥ ꯑꯃ ꯂꯦꯞꯄꯤꯁꯦ ꯐꯖꯗ꯭ꯔꯣ? ꯍꯩꯃꯥ, ꯁꯤꯗꯤ ꯐꯖꯩꯅꯦ꯫ ꯑꯩꯗꯤ ꯄꯨꯡꯉꯥꯎ ꯉꯥꯎꯔꯦ ꯍꯥꯏꯕ꯫ ꯀꯥꯟꯅꯗꯦ, ꯁꯣꯏꯕ ꯁꯥꯔꯒ ꯍꯦꯛꯇ ꯋꯥꯏꯁꯤꯜꯂꯨꯒꯦ꯫ "ꯑꯁ, ꯅꯪ ꯑꯝꯇ ꯉꯥꯏꯈꯨꯋꯣ꯫ ꯑꯁꯤꯒꯤ ꯐꯖꯕ ꯅꯨꯄꯥꯁꯤꯗꯤ ꯑꯩꯁꯨ ꯄꯥꯝꯃꯤ꯫ ꯑꯩꯅꯁꯨ ꯍꯥꯟꯅ ꯎꯕꯅꯤ, ꯑꯩꯒꯤ ꯑꯣꯏꯒꯦ꯫" "ꯅꯪꯅꯕꯨ ꯑꯣꯏꯔꯁꯨ, ꯑꯩꯒꯤꯕꯨ ꯑꯣꯏꯔꯁꯨ, ꯑꯃꯨꯛꯇ ꯍꯥꯟꯅ ꯏꯔꯥꯡ ꯍꯧꯖꯤꯜꯂꯨꯁꯦ꯫ ꯃꯁꯥꯅꯕꯨ ꯌꯥꯔꯗꯤ ꯑꯩꯈꯣꯏꯅꯤ ꯑꯣꯏꯃꯤꯟꯅꯔꯁꯨ ꯌꯥꯏ ꯀꯩꯅꯣ꯫" ꯍꯦꯟꯁꯅꯥ ꯑꯃꯗꯤ ꯊꯥꯗꯣꯏ ꯅꯨꯄꯥꯗꯨꯒꯤ ꯃꯅꯥꯛ ꯇꯝꯅ ꯈꯣꯡꯂꯩ ꯊꯨꯅ ꯆꯪꯁꯤꯜꯂꯤ꯫ ꯑꯉꯥꯡ ꯑꯃ ꯐꯠ ꯊꯣꯛꯂꯛꯇꯨꯅ, "ꯕꯥꯕꯥ, ꯆꯠꯂꯁꯤꯔꯥ?" ꯅꯨꯄꯤ ꯑꯅꯤꯗꯨ ꯊꯥꯡꯂꯝꯕ ꯈꯣꯡꯊꯥꯡꯒꯗꯨ ꯆꯞ ꯂꯦꯞꯄꯤ꯫ ꯅꯨꯄꯥꯗꯨꯁꯨ ꯑꯉꯥꯡ ꯑꯄꯤꯛꯄꯗꯨ ꯄꯝꯈꯠꯇꯨꯅ ꯆꯠꯈꯤ꯫ ꯍꯦꯟꯁꯅꯥꯅ, "ꯑꯁ, ꯗꯥꯎꯗꯤ ꯑꯁꯨꯛ ꯐꯖꯕ, ꯊꯃꯣꯏꯅ ꯈꯣꯏꯗꯥꯖꯕ ꯅꯨꯄꯥꯁꯦ ꯃꯆꯥ ꯂꯩꯕ ꯅꯨꯄꯥ ꯑꯣꯏꯔꯝꯃꯕ꯫ ꯑꯩꯒꯤ ꯂꯥꯏꯕꯛꯁꯦ ꯉꯁꯤ ꯑꯩꯅ ꯏ ꯀꯥꯔꯛꯇꯅ ꯅꯨꯡ ꯑꯃ ꯄꯥꯏꯔꯒ ꯍꯦꯛ ꯊꯨꯒꯥꯏꯅꯤ꯫ ꯃꯁꯤꯕꯨ ꯃꯇꯨꯒ ꯁꯤꯈ꯭ꯔꯖꯥꯠꯂꯣ? ꯇꯥꯟꯅꯔꯒ ꯑꯗꯨꯝ ꯍꯪꯂꯨꯁꯤꯔ ꯈꯪꯗꯦ꯫ ꯑꯉꯥꯡꯁꯤꯁꯨ ꯐꯅꯕꯨ ꯅꯨꯡꯁꯤꯔꯤ꯫ ꯑꯩꯗꯤ ꯑꯇꯣꯝꯕꯤ ꯑꯣꯏꯔꯁꯨ ꯑꯣꯏꯖꯔꯒꯦ꯫" "ꯍꯦꯔꯥ ꯅꯪꯁꯨ, ꯑꯁꯨꯛ ꯀꯨꯏꯅ ꯂꯩꯁꯥꯃꯤꯟꯅꯔꯒ ꯑꯇꯣꯝꯕꯤ ꯑꯣꯏꯕ ꯍꯧꯅꯗꯦ꯫ ꯆꯠꯂꯁꯤ ꯂꯥꯛꯑꯣ꯫ ꯐꯅ ꯐꯖꯔꯁꯨ ꯃꯤꯒꯤ ꯃꯇꯨ ꯃꯆꯥ ꯂꯩꯕ ꯅꯨꯄꯥꯁꯤꯗꯤ ꯌꯦꯡꯂꯨꯔꯅꯨ, ꯂꯥꯛꯑꯣꯃꯤ ꯅꯪꯕꯣ꯫" "ꯍꯣꯏꯍꯦ, ꯌꯦꯡꯕ ꯁꯨꯝ ꯅꯨꯡꯉꯥꯏꯇꯧꯕꯅꯤ꯫" "ꯊꯥꯗꯣꯏ ꯅꯠꯇ꯭ꯔꯣ?" ꯊꯥꯗꯣꯏ ꯈꯣꯟꯖꯦꯜꯗꯨꯒꯤ ꯃꯥꯏꯀꯩꯗ ꯐꯠ ꯂꯩꯊꯣꯛꯇꯨꯅ ꯌꯦꯡꯉꯤ꯫ "ꯍꯩꯃꯥ, ꯇꯥ ꯄꯨꯔꯦꯜ ꯅꯠꯇ꯭ꯔꯣ?" "ꯎꯝ, ꯃꯥꯅꯦ꯫" "ꯎꯗꯕ ꯀꯨꯏꯔꯦꯗ, ꯇꯥ ꯄꯨꯔꯦꯜꯗꯤ꯫ ꯀꯩ ꯊꯕꯛ ꯂꯩꯒꯦ ꯀꯩꯊꯦꯜ ꯃꯆꯥꯁꯤ ꯂꯩꯔꯝꯃꯤꯁꯤꯕꯣ?" "ꯎꯝ, ꯅꯪꯁꯨ ꯎꯈꯤꯗꯕ ꯀꯨꯏꯔꯦ꯫ ꯑꯩꯈꯣꯏꯒꯤ ꯏꯪꯈꯣꯜ ꯑꯅꯧꯕ ꯑꯃ ꯀꯩꯊꯦꯜ ꯃꯌꯥꯁꯤ ꯂꯩ꯫ ꯑꯗ ꯌꯨꯝ ꯃꯆꯥ ꯑꯃ ꯁꯥꯔꯁꯤꯔꯅ ꯌꯦꯡꯕ ꯂꯥꯛꯑꯝꯕꯅꯤ꯫" "ꯑꯣ, ꯌꯥꯝ ꯐꯩꯌꯦ꯫ ꯍꯩꯃꯥ, ꯑꯩꯗꯤ ꯏꯀꯥꯎꯕꯨ ꯀꯥꯎꯏ꯫ ꯇꯥ ꯄꯨꯔꯦꯜ, ꯁꯤꯅ ꯑꯩꯒꯤ ꯏꯇꯥ꯫ ꯃꯃꯤꯡꯅ ꯍꯦꯟꯁꯅꯥ ꯀꯧꯕꯅꯤ꯫ ꯍꯦꯟꯁꯅꯥ, ꯇꯥ ꯄꯨꯔꯦꯜ, ꯏꯃꯥꯒꯤ ꯃꯄꯥꯝꯂꯣꯝꯒꯤ ꯏꯕꯨꯡꯁꯤꯡꯅꯤ꯫" "ꯏꯕꯨꯡ ꯀꯥꯏꯅ? ꯂꯩꯀꯥꯏ ꯄꯨꯟꯕꯒꯤ ꯋꯥꯅꯤ꯫ ꯅꯣꯏ ꯏꯃꯥꯍꯣꯏꯒ ꯑꯩꯈꯣꯏꯒ ꯃꯔꯤ ꯃꯇꯥ ꯅꯠꯇꯦꯀꯣ?" "ꯇꯥ ꯄꯨꯔꯦꯜꯒꯤ ꯐꯥꯒꯤꯁꯤꯃ꯫ ꯑꯗꯣ ꯇꯥ ꯄꯨꯔꯦꯜ, ꯇꯥ ꯄꯨꯔꯦꯜꯕꯨ ꯌꯨꯝ ꯀꯩꯒ ꯄꯥꯜꯂꯕ꯭ꯔꯣ? ꯑꯉꯥꯡꯗꯤ ꯀꯌꯥ ꯁꯨꯔꯒꯦ?" "ꯀꯥꯏꯗꯩ ꯑꯉꯥꯡꯅꯣꯗ? ꯅꯨꯄꯤ ꯐꯥꯎ ꯂꯩꯇ꯭ꯔꯤ꯫" "ꯀꯩꯅꯣ ꯍꯥꯏꯁꯤꯕꯣ? ꯁꯦꯡꯂꯕ꯭ꯔꯣ ꯇꯥ ꯄꯨꯔꯦꯜ?" "ꯎꯝ, ꯑꯁꯦꯡꯕꯅꯤ꯫ ꯉꯁꯤꯗꯤ ꯊꯕꯛ ꯑꯃ ꯂꯥꯛꯄꯅꯤꯅ ꯋꯥꯔꯤ ꯁꯥꯕ ꯅꯨꯡꯉꯥꯏꯇ꯭ꯔꯦ꯫ ꯍꯌꯦꯡꯗꯣ ꯏꯃꯥꯒ ꯑꯩꯒ ꯄꯨꯟꯅ ꯂꯥꯛꯀꯦ꯫" "ꯍꯣꯏ ꯇꯥ ꯄꯨꯔꯦꯜ, ꯑꯗꯨꯗꯤ ꯑꯩꯈꯣꯏꯁꯨ ꯆꯠꯅꯕ ꯇꯧꯔꯒꯦ꯫" "ꯎꯝ, ꯐꯖꯅ ꯆꯠꯂꯣ꯫ ꯂꯝꯕꯤꯗ ꯅꯨꯄꯥꯗ ꯏꯔꯥꯡ ꯑꯃꯨꯛ ꯇꯧ ꯂꯩꯔꯝꯅꯤꯀꯣ꯫" "ꯑꯁꯤꯒꯤ ꯅꯨꯄꯥꯁꯤꯕꯨ ꯅꯪ ꯄꯥꯝꯃꯤ ꯖꯥꯠꯂꯣ? ꯈꯃꯟꯒ ꯆꯥꯎꯁꯤꯜꯂꯛꯑꯦ ꯍꯥꯏꯕ꯫" "ꯑꯩꯁꯨ ꯈꯪꯗꯦ꯫ ꯀꯔꯤꯒꯤꯅꯣ ꯃꯥꯅ ꯑꯩꯈꯣꯏꯗ ꯂꯥꯛꯀꯦꯒ ꯍꯥꯏꯔꯛꯏꯁꯤꯕꯣ? ꯍꯌꯦꯡ ꯂꯥꯛꯑꯒ ꯈꯪꯕ ꯍꯥꯏꯗꯨꯅꯤ꯫" ꯁꯣꯝꯗꯅ ꯀꯨꯟꯖꯣꯅ, "ꯏꯕꯨꯡꯉꯣ, ꯏꯆꯥꯅꯨꯄꯤꯗꯣ ꯃꯁꯛꯀ ꯐꯖꯈ꯭ꯔꯖꯥꯠꯅꯤ꯫ ꯅꯪꯅ ꯏꯆꯥꯅꯨꯄꯤꯗꯣ ꯍꯦꯛ ꯂꯧꯔꯕ ꯑꯩꯒꯤ ꯂꯟ ꯊꯨꯝ ꯇꯪꯈꯥꯏ ꯑꯃ ꯅꯃꯤꯡ ꯑꯣꯟꯕꯤꯗꯧꯔꯤꯕꯅꯤ꯫ ꯑꯁꯦꯡꯕꯔꯣ ꯈꯨꯔꯥ?" "ꯑꯁꯦꯡꯕꯒꯤꯅꯤꯅꯦ꯫ ꯀꯥꯟꯅꯗꯦ, ꯍꯧꯖꯤꯛꯃꯛ ꯑꯩꯒꯤ ꯏꯆꯥꯅꯨꯄꯤꯗꯣ ꯄꯥꯝꯕ꯭ꯔꯥ ꯑꯃꯨꯛꯇ ꯌꯦꯡꯉꯨ ꯂꯥꯎ꯫" "ꯍꯣꯏ ꯈꯨꯔꯥ, ꯃꯁꯛ ꯊꯤꯔꯝꯃꯁꯨ ꯑꯩꯒꯤꯗꯤ ꯀꯩꯁꯨ ꯀꯥꯏꯗꯦꯗ꯫ ꯃꯔꯜ ꯃꯊꯨꯝ ꯂꯩꯕ ꯅꯨꯄꯤꯕꯨ ꯑꯣꯏꯔꯗꯤ꯫" ꯀꯨꯟꯖꯣꯅ ꯇꯣꯂꯦꯟꯕꯨ ꯊꯦꯝꯗꯨꯅ ꯃꯌꯨꯝ ꯇꯝꯅ ꯄꯨꯔꯛꯏ꯫ "ꯍꯩ ꯃꯃꯥ, ꯏꯆꯥꯅꯨꯄꯤꯒꯤ ꯏꯌꯥ ꯅꯨꯄꯥ ꯐꯖꯕ, ꯒ꯭ꯌꯥꯟ ꯇꯥꯕ ꯑꯃ ꯑꯩꯅ ꯄꯨꯔꯛꯅꯤꯅꯦ꯫ ꯑꯃꯨꯛꯇ ꯌꯦꯡꯉꯨ ꯂꯥꯎꯅꯦ ꯅꯪꯕꯣ꯫" ꯃꯦꯝꯆꯥ ꯍꯔꯥꯎꯅ ꯆꯦꯟꯊꯣꯔꯛꯇꯨꯅ, "ꯍꯩꯃꯥ, ꯏꯌꯥꯗꯤ ꯑꯣꯟꯊꯣꯛꯅ ꯐꯖꯔꯦꯗ꯫ ꯃꯁꯝꯀꯥꯁꯦ ꯖꯨꯝ ꯖꯨꯝ ꯍꯦꯛ ꯇꯥꯔꯗꯅ꯫ ꯍꯣꯔꯦꯟ ꯏꯆꯥꯅꯨꯄꯤꯅ ꯁꯣꯏꯗꯅ ꯄꯥꯝꯃꯤ ꯍꯥꯏꯔꯅꯤ꯫ ꯁꯦ ꯁꯦ, ꯐꯝꯐꯝꯁꯤꯗ ꯉꯥꯏꯍꯥꯛꯇ ꯐꯝꯃꯣ꯫ ꯏꯃꯥ, ꯅꯪꯒꯤ ꯑꯆꯥ ꯑꯊꯛ ꯈꯔ ꯁꯦꯝꯕꯤꯔꯛꯀꯦ꯫ ꯃꯈꯣꯏ ꯃꯄꯥ, ꯅꯪꯁꯨ ꯑꯝꯇ ꯆꯪꯕꯤꯔꯛꯎ꯫" "ꯏꯕꯨꯡꯉꯣ, ꯁꯤꯗ ꯉꯥꯏꯍꯥꯛ ꯐꯝꯂꯝꯃꯨꯀꯣ, ꯏꯄꯥ ꯀꯨꯏꯔꯣꯏ, ꯐꯠ ꯊꯣꯛꯂꯛꯀꯦ꯫" "ꯍꯣꯏ ꯈꯨꯔꯥ꯫" "ꯏꯕꯨꯡꯉꯣ, ꯅꯪ ꯆꯦꯟꯗꯤ ꯆꯦꯜꯂꯝꯒꯅꯨꯀꯣ꯫" "ꯆꯦꯜꯂꯣꯏ, ꯆꯦꯜꯂꯣꯏ ꯈꯨꯔꯥ꯫ ꯌꯥꯔꯗꯤ ꯑꯩꯗꯤ ꯉꯁꯤꯗꯒꯤ ꯌꯥꯑꯣꯡ ꯏꯜꯂꯣꯁꯨ ꯍꯦꯛꯇ ꯏꯟꯖꯔꯒꯦ꯫" ꯏꯃꯨꯡꯗꯅꯤ ꯃꯦꯝꯆꯥꯅ, "ꯃꯄꯥ ꯅꯪꯕꯨ ꯅꯨꯄꯥꯁꯤ ꯀꯗꯥꯏꯗꯒꯤ ꯊꯤꯔꯛꯂꯤꯕꯅꯣꯃꯤ? ꯃꯁꯛ ꯃꯇꯧꯕꯨ ꯑꯣꯟꯊꯣꯛꯅ ꯐꯖꯩ ꯍꯥꯏꯕꯅꯤꯗ꯫" "ꯐꯖꯗ꯭ꯔꯣꯁꯦ? ꯑꯩꯅ ꯊꯪꯅꯕ ꯈꯨꯜꯒꯤ ꯀꯩꯊꯦꯜꯗꯒꯤ ꯄꯨꯔꯛꯂꯤꯕꯅꯤ꯫" "ꯉꯁꯤꯗꯒꯤ ꯃꯄꯥ ꯑꯩꯈꯣꯏꯅꯤꯒꯤ ꯑꯋꯥꯕꯗꯣ ꯀꯣꯛꯂꯅꯤꯀꯣ?" "ꯀꯣꯛꯂꯅꯤ, ꯀꯣꯛꯂꯅꯤ꯫ ꯂꯥꯏꯅ ꯑꯩꯈꯣꯏꯒꯤ ꯑꯋꯥꯕ ꯎꯕꯤꯔꯕꯅꯤ꯫ ꯑꯩ ꯃꯃꯥ, ꯀꯔꯤ ꯀꯔꯤꯅꯣ ꯑꯍꯥꯎ ꯑꯊꯨꯝ ꯏꯌꯥ ꯅꯨꯄꯥꯁꯤꯒꯤꯅꯦ ꯁꯦꯝꯃꯛꯑꯣ꯫ ꯑꯩ ꯃꯄꯥꯟꯗ ꯆꯪꯂꯨꯒꯦ꯫ ꯑꯃꯨꯛ ꯆꯦꯟꯈ꯭ꯔꯕꯗꯤ ꯍꯣꯔꯦꯟ ꯏꯕꯥꯅꯤꯒꯤ ꯂꯣꯟꯐꯝ ꯂꯩꯇꯦ꯫" "ꯍꯣꯏ, ꯍꯣꯏ꯫" ꯉꯥꯏꯍꯥꯛꯀꯤ ꯃꯇꯨꯡ ꯍꯦꯟꯁꯅꯥꯁꯨ ꯀꯩꯊꯦꯜꯗꯒꯤ ꯍꯜꯂꯛꯂꯝꯃꯤ꯫ "ꯍꯩ, ꯏꯄꯥꯒꯤ ꯁꯅꯥ, ꯁꯤꯗ ꯂꯥꯎꯅꯦ ꯅꯪ꯫ ꯏꯆꯥꯅ ꯍꯥꯏꯕꯗꯣ ꯏꯄꯥꯅ ꯄꯨꯔꯛꯂꯕꯅꯤ꯫ ꯁꯤꯗ ꯐꯝꯂꯤꯕ ꯅꯕꯨꯡꯁꯤꯒꯅꯦ ꯉꯥꯏꯍꯥꯛ ꯋꯥꯔꯤ ꯋꯥꯇꯥꯏ ꯇꯧꯔꯨ ꯂꯥꯎꯅꯦ꯫" ꯍꯦꯟꯁꯅꯥ ꯇꯞꯂꯞ ꯆꯪꯂꯛꯇꯨꯅ ꯐꯝꯊꯩ꯫ "ꯑꯗꯨꯗꯤ ꯅꯈꯣꯏꯅꯤ ꯋꯥꯔꯤ ꯉꯥꯏꯍꯥꯛ ꯁꯥꯔꯝꯃꯨꯀꯣ꯫ ꯑꯩ ꯏꯃꯨꯡꯗ ꯅꯃꯥꯅ ꯑꯆꯥ ꯑꯊꯛ ꯁꯦꯝꯂꯤꯕꯗꯣ ꯑꯃꯨꯛꯇ ꯌꯦꯡꯂꯨꯒꯦ꯫" ꯇꯣꯂꯦꯟ ꯄꯨꯛꯅꯤꯡꯗ ꯈꯟꯖꯩ, "ꯀꯩꯅꯣ, ꯃꯆꯥꯅꯨꯄꯤ ꯃꯁꯛ ꯑꯁꯨꯛ ꯐꯖꯕꯤꯁꯤꯒꯤ ꯅꯨꯄꯥꯕꯨ ꯃꯄꯥꯅ ꯀꯣꯏꯊꯤ ꯊꯤꯕ ꯆꯠꯂꯤꯁꯦ? ꯑꯣ, ꯃꯣꯏꯒꯤꯁꯨ ꯃꯆꯥꯅꯨꯄꯤ ꯃꯇꯣꯝꯇ ꯄꯣꯛꯄꯁꯤꯗ ꯌꯥꯑꯣꯡ ꯏꯟꯕ ꯌꯥꯗꯧꯕ ꯑꯩꯒꯨꯝꯕ ꯑꯐꯕ ꯊꯤꯔꯤꯕ ꯖꯥꯠꯅꯤꯗꯅ꯫ ꯏꯇꯨ ꯑꯣꯏꯗꯣꯏꯁꯤꯁꯨ ꯐꯖꯩꯌꯦ ꯁꯩꯇ꯫ ꯌꯨꯝ ꯀꯩꯁꯤꯅꯒ ꯐꯖꯔꯤꯕ, ꯏꯪꯈꯣꯜꯒꯁꯤꯅꯒ ꯆꯥꯎꯔꯤꯕ꯫ ꯃꯁꯤ ꯅꯨꯄꯤꯁꯦ ꯑꯩꯅ ꯂꯧꯔꯝꯃꯗꯤ ꯏꯆꯤꯜ ꯏꯅꯥꯎ ꯃꯌꯥꯝꯒꯤ ꯃꯅꯨꯡꯗ ꯑꯩꯅ ꯈ꯭ꯋꯥꯏꯗꯒꯤ ꯁꯦꯜ ꯄꯥꯏꯕ ꯑꯃ ꯑꯣꯏꯗꯣꯏꯅꯤꯅꯦ꯫" ꯍꯦꯟꯁꯅꯥꯁꯨ ꯈꯜꯂꯤ, "ꯀꯩꯅꯣ, ꯑꯩꯈꯣꯏ ꯄꯥꯕꯅ ꯄꯨꯔꯛꯂꯤꯕ ꯅꯨꯄꯥꯁꯤꯕꯨ ꯄꯥꯈꯪ ꯑꯁꯦꯡꯕ ꯑꯣꯏꯔꯖꯥꯠꯂꯣ? ꯃꯈꯣꯡ ꯃꯈꯨꯠꯀꯥꯁꯤꯗꯤ ꯆꯤꯔꯣꯛ ꯉꯥꯛꯇꯅꯤ꯫ ꯃꯥꯒꯤ ꯐꯤꯕꯝꯁꯤꯒ ꯍꯥꯏꯔꯨꯔꯗꯤ ꯃꯀꯣꯛ ꯇꯥꯡꯐꯝꯗꯤ ꯊꯣꯛꯄꯅꯤꯁꯦ꯫ ꯑꯗꯨꯒ ꯃꯁꯝꯁꯤꯅ ꯖꯣꯝ ꯖꯣꯝ ꯇꯥꯔꯤꯕꯁꯤꯅ ꯀꯩꯒꯤꯅꯣ? ꯃꯁꯤꯗꯤ, ꯑꯩ ꯍꯦꯛꯇ ꯑꯁꯦꯡꯕꯃ ꯈꯪꯗꯣꯛꯂꯒꯦ꯫ ꯏꯕꯨꯡꯒꯤ ꯃꯤꯡꯕꯨ? ꯑꯩꯒꯤ ꯃꯤꯡ ꯇꯣꯟꯕꯗꯒꯤ ꯇꯣꯜꯂꯕ ꯇꯣꯂꯦꯟ꯫ ꯏꯆꯟꯒꯤꯗꯤ? ꯑꯩꯒꯤꯅ ꯍꯦꯟꯁꯅꯥ꯫ ꯍꯦꯜꯂꯤ꯫ ꯃꯌꯥꯝꯗꯒꯤ ꯄꯨꯝꯍꯦꯟ ꯍꯦꯜꯂꯤ꯫ ꯁꯛꯀ ꯃꯤꯡꯒꯁꯨ ꯌꯥꯝ ꯆꯥꯟꯅꯩ꯫ ꯑꯗꯣ ꯏꯕꯨꯡ, ꯑꯩꯈꯣꯏ ꯄꯥꯕꯅ ꯏꯕꯨꯡꯕꯨ ꯌꯨꯝꯁꯤꯗ ꯄꯨꯔꯛꯄꯒꯤ ꯃꯔꯝꯒꯗꯤ ꯍꯥꯏꯔꯕꯣ? ꯍꯥꯏꯔꯦ꯫ ꯃꯆꯥꯅꯨꯄꯤ ꯅꯥꯏꯇꯣꯝ ꯄꯣꯛꯄꯒꯤ ꯃꯌꯥ ꯑꯐꯕ ꯑꯩꯒꯨꯝꯕ ꯑꯃ ꯄꯥꯝꯖꯩ꯫ ꯑꯗꯨꯅ ꯑꯩꯁꯦ ꯃꯌꯥ ꯑꯣꯏꯖꯔꯒꯦ ꯍꯥꯏꯅ ꯌꯨꯝꯁꯤꯗ ꯄꯨꯔꯛꯂꯤꯕꯅꯤ꯫ ꯑꯗꯨꯒ ꯏꯀꯨ ꯏꯕꯨꯡꯉꯣꯒꯤ ꯂꯩꯔꯤꯕ ꯂꯟ ꯊꯨꯝ ꯇꯪꯈꯥꯏ ꯑꯃꯁꯨ ꯑꯩꯒꯤ ꯃꯤꯡꯗ ꯑꯣꯟꯕꯤꯅꯤ ꯍꯥꯏꯔꯤꯕꯅꯤ꯫ ꯍꯥꯏꯔꯤꯁꯤꯅꯗꯤ ꯏꯕꯨꯡꯅ ꯌꯨꯝ ꯑꯁꯤ ꯂꯥꯛꯂꯤꯕꯁꯦ ꯑꯩꯕꯨ ꯄꯥꯝꯖꯕ, ꯅꯨꯡꯁꯤꯕꯒꯤ ꯂꯥꯛꯄꯒꯤ ꯋꯥꯗꯤ ꯅꯠꯇꯦ, ꯂꯟ ꯊꯨꯝ ꯄꯤꯅꯤ ꯍꯥꯏꯕꯒꯤ ꯂꯥꯛꯄꯤꯔꯤꯁꯦ꯫ ꯑꯗꯨꯒꯤꯅꯦꯕ꯫ ꯅꯠꯇ꯭ꯔꯕꯗꯤ ꯀꯩ? ꯍꯤꯡꯕꯗ ꯁꯦꯜ ꯆꯪꯏ꯫ ꯏꯁꯥꯒꯤ ꯏꯔꯤꯜ ꯈꯔꯁꯨ ꯇꯥꯟꯖꯩ꯫ ꯃꯆꯥꯅꯨꯄꯤꯒꯤ ꯑꯋꯨꯟꯄꯣꯠ ꯌꯥꯝꯅ ꯍꯥꯞꯄꯛꯀꯅꯤ, ꯂꯟ ꯊꯨꯝ ꯇꯪꯈꯥꯏ ꯌꯦꯟꯅꯅꯤ ꯍꯥꯏꯕꯒꯤ ꯅꯁꯛ ꯈꯪꯗ꯭ꯔꯤꯕꯤ ꯅꯪꯕꯨ ꯑꯩꯒꯤ ꯅꯨꯄꯤ ꯑꯣꯏꯕꯗꯤ ꯌꯥꯔꯤꯕꯅꯤ꯫ ꯑꯗ ꯂꯥꯏꯕꯛ ꯐꯗꯅ ꯅꯪꯅ ꯅꯁꯛ ꯅꯇꯧ ꯆꯪꯈꯣꯟꯕꯤ ꯑꯃ ꯑꯣꯏꯔꯝꯃꯤ꯫ ꯂꯣꯏꯔꯦ ꯀꯩꯅꯣ ꯁꯤꯗꯤ꯫ ꯀꯥꯟꯗꯦ꯫ ꯏꯁꯥ ꯂꯥꯛꯏꯉꯩꯁꯤꯗ ꯂꯨꯍꯣꯡꯕꯒꯤ ꯅꯨꯃꯤꯠ ꯍꯦꯛꯇ ꯂꯦꯞꯊꯣꯛꯅꯔꯁꯤ ꯉꯁꯤ꯫ ꯅꯪ ꯂꯧꯔꯒ ꯇꯣꯟꯕꯒꯤ ꯇꯣꯜꯂꯕ ꯇꯣꯂꯦꯟ ꯑꯩꯁꯦ ꯑꯃꯨꯛꯇ ꯃꯄꯨ ꯑꯣꯏꯒꯦ꯫ ꯉꯁꯥꯏꯗꯒꯤ ꯂꯨꯝꯂꯒ ꯇꯥꯔꯤꯕ ꯀꯨꯟꯖꯣ ꯑꯃꯗꯤ ꯃꯦꯝꯆꯥꯅ, "ꯃꯄꯥ, ꯅꯪꯅ ꯄꯨꯔꯛꯂꯤꯕ ꯅꯨꯄꯥ ꯑꯁꯤꯕꯨ ꯃꯀꯣꯛ ꯆꯥꯛꯄ꯭ꯔꯥ ꯍꯥꯏꯕꯅꯤꯗ꯫ ꯀꯔꯤꯅꯣ ꯃꯥꯅ ꯉꯥꯡꯂꯤ ꯃꯌꯥꯝꯁꯤꯕꯣ? ꯏꯆꯥ ꯅꯨꯄꯤꯒꯤ ꯃꯤꯍꯨꯜ ꯃꯇꯥꯗꯨꯒ ꯁꯣꯏꯅꯕ ꯇꯥꯔꯦ ꯁꯤꯗꯤ꯫" "ꯃꯃꯥ, ꯀꯩꯊꯦꯜꯗꯒꯤ ꯐꯥꯔꯛꯄ ꯅꯨꯄꯥꯅꯕꯨ ꯀꯌꯥꯝ ꯒ꯭ꯌꯥꯟ ꯇꯥꯗꯣꯏꯅꯣ? ꯑꯉꯥꯎꯕꯗ ꯏꯆꯥ ꯄꯤꯗꯧ ꯁꯔꯨꯛ ꯑꯁꯤꯒꯤ ꯌꯥꯝ ꯃꯨꯛꯆꯅꯤꯡꯕ ꯅꯨꯄꯥꯁꯤꯗ ꯏꯆꯥ ꯅꯨꯄꯤ ꯄꯤꯕꯅ ꯐꯠꯇ꯭ꯔꯣ?" ꯍꯦꯟꯁꯅꯥ ꯋꯥ ꯃꯈꯥ ꯇꯥꯔꯗꯨꯅ, "ꯑꯗꯨꯗꯤ ꯏꯕꯨꯡꯁꯦ ꯁꯨꯗꯅ ꯅꯨꯡꯉꯥꯏꯕ ꯄꯥꯝꯕ, ꯅꯨꯄꯤꯒꯤ ꯃꯔꯜꯅ ꯃꯨꯛꯆꯅꯤꯡꯕ ꯅꯨꯄꯥꯅꯤꯅꯦ꯫" "ꯊꯕꯛ ꯁꯨꯅꯤꯡꯕ ꯃꯤꯕꯨ ꯀꯅꯥ ꯂꯩꯒꯦꯅꯦ? ꯃꯤꯄꯨꯝ ꯈꯨꯗꯤꯡ ꯁꯨꯗꯅ ꯅꯨꯡꯉꯥꯏꯕ ꯄꯥꯝꯅꯔꯤꯕ ꯉꯥꯛꯇꯅꯤ꯫ ꯃꯔꯥꯏꯕꯛ ꯂꯩꯇꯕ, ꯃꯀꯣꯛ ꯌꯥꯎꯗꯕꯒꯤ ꯊꯕꯛ ꯋꯥꯅ ꯋꯥꯅ ꯁꯨꯕꯒꯤ ꯋꯥꯅꯤ꯫ ꯑꯩꯈꯣꯏꯗꯤ ꯀꯣꯛ ꯂꯩꯕꯅꯤꯅ ꯅꯨꯄꯤ ꯁꯦꯜ ꯄꯥꯏꯕꯤ ꯑꯃ ꯂꯧꯊꯔꯒ ꯅꯩꯊꯒꯦꯁꯤꯅꯤ, ꯅꯩꯈꯥꯏꯒꯦꯁꯤ ꯂꯩꯔꯕꯅꯤ꯫" "ꯏꯕꯨꯡ, ꯀꯣꯟꯊꯣꯡ ꯁꯣꯝꯗ ꯂꯦꯝꯅ ꯊꯣꯛꯄꯤꯈ꯭ꯔꯣ꯫ ꯏꯕꯨꯡꯒꯤ ꯋꯥꯔꯤꯗꯣ ꯑꯩ ꯇꯥꯕꯗ ꯑꯩꯒꯤ ꯃꯤꯍꯨꯜ ꯑꯔꯥꯡꯕꯤꯗꯣ ꯀꯥꯒꯦ ꯀꯥꯒꯦ ꯇꯧꯏ꯫" "ꯍꯦꯔꯥ, ꯃꯤ ꯎꯁꯤꯠꯇꯕꯒꯗꯤ ꯇꯧꯅꯒꯨꯝꯁꯤꯗ꯫ ꯑꯩꯕꯨ ꯃꯤꯔꯦꯝꯂꯣ? ꯌꯥꯅꯈꯤꯕꯒꯤ ꯃꯇꯨꯡ ꯏꯟꯅ ꯌꯨꯝꯁꯤ ꯂꯥꯛꯈꯤꯕꯅꯤ꯫ ꯑꯩꯕꯨ ꯅꯪꯅ ꯍꯦꯛꯇ ꯇꯥꯟꯕ ꯅꯠꯇꯦ꯫ ꯆꯠꯂꯣ, ꯅꯣꯏ ꯅꯄꯥꯗꯣ ꯀꯧꯊꯣꯔꯛꯑꯣ꯫ ꯋꯥꯔꯤ ꯂꯩꯈꯩ ꯇꯥꯟꯅꯒꯦ꯫" ꯍꯦꯔꯥ, ꯃꯤ ꯑꯁꯨꯛ ꯎꯁꯤꯠꯇꯕ꯫ ꯀꯔꯤꯒꯤ ꯋꯥꯔꯤ ꯂꯩꯈꯥꯏ ꯇꯥꯟꯅꯕꯅꯣ? ꯁꯥꯕꯧ ꯃꯥꯟꯕ ꯅꯁꯝ ꯈꯔ ꯍꯧꯔꯤꯕꯗꯣ ꯐꯣꯏꯒꯦ, ꯐꯣꯏꯒꯦꯕ꯫ ꯍꯩꯃꯥ, ꯍꯣꯏ ꯃꯥ, ꯁꯝ ꯀꯦꯜꯂꯦ, ꯁꯝꯁꯤ ꯀꯦꯜꯂꯦ꯫ ꯑꯩꯒꯤ ꯁꯝ ꯑꯍꯥꯞꯄꯁꯦ ꯑꯃꯨꯛ ꯀꯦꯟꯈ꯭ꯔꯦꯅꯦ꯫ ꯁꯤ ꯌꯧꯔꯗꯤ ꯆꯦꯜꯍꯧꯔꯒꯦ, ꯅꯠꯇ꯭ꯔꯕꯗꯤ ꯅꯄꯥꯗꯨ ꯊꯣꯛꯂꯒ ꯑꯃꯨꯛ ꯐꯨꯊꯔꯛꯄ ꯇꯥꯔꯦ꯫ ꯍꯦ, ꯉꯥꯏꯈꯣ, ꯅꯁꯝ ꯑꯍꯥꯞꯄꯁꯤ ꯄꯨꯈꯨꯑꯣ, ꯊꯝꯐꯝꯒ ꯂꯩꯇꯦ꯫ ꯃꯄꯥ, ꯅꯪꯅ ꯄꯨꯔꯛꯂꯤꯕ ꯅꯨꯄꯥꯁꯦ ꯃꯁꯝꯒ ꯂꯣꯏ ꯀꯦꯟꯈ꯭ꯔꯦ ꯃꯤ꯫ ꯃꯁꯝ ꯍꯥꯞꯄ ꯅꯨꯄꯥꯁꯤ ꯅꯠꯇ꯭ꯔꯕꯗꯤ ꯅꯪꯕꯨ ꯅꯨꯄꯥꯒ ꯑꯝꯇ ꯂꯩꯇ꯭ꯔꯕ꯭ꯔꯥ ꯍꯥꯏꯕ? ꯑꯩꯁꯨ ꯉꯁꯤꯗ ꯊꯦꯡꯅꯕꯅꯤ꯫ ꯃꯥꯏ ꯃꯁꯝꯁꯤ ꯑꯍꯥꯞꯄꯅꯤꯗꯤ ꯀꯅꯥ ꯈꯪꯅꯤꯒꯦ? ꯑꯩꯅ ꯉꯁꯥꯏꯅ ꯃꯁꯛꯁꯦ ꯀꯣꯡꯀ꯭ꯋꯥ ꯃꯔꯨ ꯈꯣꯛꯄ ꯂꯣꯏꯗꯕ ꯃꯥꯜꯂꯦ ꯑꯗꯨꯅꯦꯕ꯫ ꯍꯦꯟꯁꯅꯥ ꯁꯥꯎꯅ, ꯀꯩꯅꯣ ꯏꯃꯥꯒ ꯄꯥꯕꯒꯅ ꯇꯧꯕꯤꯔꯤꯁꯤꯕꯣ? ꯅꯆꯥꯅꯨꯄꯤ ꯑꯩꯁꯤꯕꯨ ꯑꯉꯥꯎ ꯑꯐꯩꯗ ꯊꯥꯖꯔꯒ ꯅꯣꯏ ꯄꯦꯜꯂꯗ꯭ꯔꯣ? ꯑꯁꯤꯒꯨꯝꯕ ꯑꯉꯥꯎ ꯑꯐꯩꯁꯤꯗꯤ ꯑꯩꯁꯨ ꯌꯥꯝꯅ ꯂꯩ꯫ ꯏꯃꯥꯒꯤ ꯁꯅꯥ, ꯏꯆꯥ ꯁꯥꯎꯔꯅꯨꯁꯦ꯫ ꯏꯆꯥꯒꯤ ꯑꯄꯥꯝꯕ ꯅꯨꯄꯥꯗꯤ ꯍꯌꯦꯡꯃꯛ ꯑꯃꯥꯏꯕꯤ ꯑꯃ ꯇꯥꯟꯅꯔꯒꯅꯦ, ꯇꯔꯦꯡ ꯂꯩꯕꯤ ꯇꯧꯔꯒ ꯍꯦꯛꯇ ꯀꯧꯔꯁꯤ꯫ ꯉꯁꯤꯒꯤꯁꯤꯗꯤ ꯏꯆꯥ ꯁꯥꯎꯔꯅꯨ꯫ ꯅꯄꯥꯁꯨ ꯅꯨꯄꯥꯁꯦ ꯃꯁꯝ ꯍꯥꯞꯄꯤꯁꯤ ꯈꯪꯍꯧꯗ꯭ꯔ ꯃꯥꯜꯂꯦ꯫ ꯈꯥꯡ ꯑꯄꯩꯕ ꯃꯥꯟꯕ ꯑꯩꯈꯣꯏ ꯄꯥꯕꯅ ꯇꯧꯕ ꯊꯕꯛꯄꯨ ꯀꯌꯥꯝ ꯅꯥꯇꯩ ꯆꯥꯅꯤꯒꯦ? ꯃꯃꯥ, ꯑꯩꯁꯤꯕꯨ ꯈꯥꯡ ꯑꯄꯩꯕ ꯃꯥꯟꯕ꯭ꯔꯅꯦ? ꯃꯥꯟꯗꯦ, ꯃꯥꯟꯗꯦ꯫ ꯃꯈꯣꯏ ꯃꯄꯥꯃꯨꯛ ꯐꯖꯕ ꯃꯤ ꯂꯩꯄꯣꯟꯇꯦ꯫ ꯅꯆꯥꯅꯨꯄꯤꯅ ꯄꯦꯟꯗꯕꯒꯤ ꯍꯥꯏꯖꯔꯤꯅꯤ, ꯀꯩꯁꯨ ꯈꯜꯂꯨꯅꯨ꯫ ꯃꯈꯣꯏ ꯃꯄꯥꯅ ꯃꯥꯟꯕꯗꯤ ꯍꯨꯏ ꯃꯃꯩ ꯇꯠꯄꯅꯤ꯫ ꯀꯔꯤ? ꯅꯃꯥ ꯅꯆꯥ ꯆꯪꯗꯅ ꯑꯩꯕꯨ ꯅꯥꯀꯟ ꯑꯅꯤꯃꯛꯇꯒꯤ ꯌꯩꯈꯥꯏꯔꯝꯃꯕ? ꯐꯩ, ꯉꯁꯤꯗꯒꯤ ꯅꯨꯄꯥꯒ ꯑꯝꯇ ꯊꯤꯕ ꯆꯠꯂꯣꯏ꯫ ꯑꯔꯤꯕꯤ ꯑꯣꯏꯅꯤꯡꯂꯒ ꯑꯣꯏꯖꯧ꯫ ꯃꯃꯥ ꯂꯧꯗꯅ ꯃꯋꯥ ꯌꯥꯝꯅ ꯄꯦꯠꯄꯅꯤ ꯏꯆꯥꯅꯨꯄꯤꯁꯤꯁꯨ꯫ ꯃꯥ ꯂꯧꯕꯤ ꯃꯃꯥꯁꯤꯅ ꯊꯤꯔꯛꯄ ꯅꯨꯄꯥꯗꯣ ꯌꯦꯡꯂꯒ ꯅꯃꯥ ꯅꯆꯥ ꯄꯨꯟꯅ ꯑꯩꯅ ꯑꯃꯨꯛ ꯁꯤꯗꯪꯅꯤ ꯈꯪꯉꯣꯏꯗ꯭ꯔꯗꯣ? ꯃꯊꯪꯒꯤ ꯅꯨꯃꯤꯠꯅꯤ ꯄꯨꯔꯦꯜ ꯃꯃꯥꯒ ꯊꯥꯗꯣꯏꯍꯣꯏꯗ ꯂꯥꯛꯇꯨꯅ ꯄꯨꯔꯦꯜꯒꯤ ꯃꯃꯥꯅ ꯊꯥꯗꯣꯏꯕꯨ ꯃꯃꯧ ꯑꯣꯏꯖꯅꯤꯡꯕꯒꯤ ꯑꯄꯥꯝꯕꯗꯨ ꯐꯣꯡꯗꯣꯛꯂꯝꯗꯨꯅ ꯍꯔꯥꯎ ꯍꯔꯥꯎ ꯍꯟꯈꯤꯔꯝꯃꯤ꯫ ꯏꯃꯥ, ꯇꯥ ꯄꯨꯔꯦꯜꯁꯦ ꯐꯕꯨꯗꯤ ꯌꯥꯝ ꯐꯕꯅꯤ꯫ ꯑꯗ ꯃꯥꯅ ꯍꯧꯖꯤꯛ ꯐꯥꯎꯕ ꯅꯨꯄꯤ ꯊꯤꯗꯅ ꯂꯩꯔꯝꯂꯤꯕꯁꯦ ꯃꯔꯝ ꯑꯃꯗꯤ ꯁꯣꯏꯗꯅ ꯂꯩꯔꯝꯗꯧ ꯃꯥꯜꯂꯤ꯫ ꯅꯪꯅ ꯍꯧꯖꯤꯛ ꯐꯥꯎꯕ ꯅꯌꯨꯝ ꯄꯥꯟꯕ ꯈꯪꯗꯅ ꯂꯩꯔꯤꯁꯤꯅ ꯀꯔꯤꯒꯤꯅꯣ ꯑꯗꯨꯗꯤ? ꯑꯩꯕꯨꯗꯤ ꯅꯨꯄꯥ ꯃꯔꯝ ꯆꯥꯕ ꯑꯐꯕ ꯐꯪꯗꯕꯒꯤꯅꯤ꯫ ꯏꯃꯥꯒꯤ ꯊꯥꯗꯣꯏ, ꯌꯥꯔꯦ꯫ ꯃꯤꯒꯤ ꯑꯁꯣꯏ ꯁꯣꯏꯗꯕ ꯄꯥꯟꯅꯔꯨꯔꯅꯨ꯫ ꯅꯨꯄꯥ ꯐꯪꯗꯕꯒꯤ ꯃꯩꯅ ꯆꯥꯛꯇꯅ ꯉꯥꯎꯔꯤ ꯐꯩꯔꯤ ꯂꯩꯔꯤꯕꯗꯣ ꯃꯤꯒꯤ ꯑꯁꯣꯏꯕ ꯄꯥꯟꯅꯕ ꯌꯥꯝ ꯀꯟꯕꯒꯤꯅꯤ꯫ ꯃꯁꯦ ꯅꯁꯥꯅ ꯈꯔ ꯈꯔ ꯈꯪꯕ ꯐꯩꯀꯣ꯫ ꯃꯁꯤꯗꯒ ꯑꯃꯨꯛ ꯅꯋꯥ ꯄꯦꯠꯇꯅ ꯂꯩꯍꯧꯔꯕ, ꯅꯄꯨꯟꯁꯤꯗꯣ ꯅꯨꯄꯥ ꯐꯪꯗꯅ ꯃꯣꯡꯐꯝ ꯌꯧꯅꯤꯁꯤ ꯀꯥꯎ ꯀꯣ꯫" ꯑꯁꯨꯝꯅ ꯑꯍꯜ ꯃꯁꯦꯜ ꯌꯥꯅꯗꯨꯅ ꯊꯥꯗꯣꯏ ꯑꯃꯗꯤ ꯄꯨꯔꯦꯜꯒꯤ ꯂꯨꯍꯣꯡꯕꯒꯤ ꯅꯨꯃꯤꯠꯁꯨ ꯍꯌꯦꯡꯇ ꯉꯥꯏꯔꯕ ꯅꯨꯃꯤꯠ ꯑꯗꯨꯗ ꯍꯦꯟꯁꯅꯥꯒ ꯊꯥꯗꯣꯏꯒꯗꯨ ꯄꯨꯛꯅꯤꯡ ꯅꯨꯡꯁꯤꯗꯨꯅ ꯑꯣꯛ ꯈꯣꯡ ꯃꯈꯩ ꯀꯞꯃꯤꯟꯅꯔꯝꯃꯤ꯫ ꯁꯈꯤ ꯆꯪꯂꯛꯇꯨꯅ, "ꯌꯥꯔꯦꯗ ꯅꯈꯣꯏ ꯑꯅꯤꯕꯣ ꯈꯔ ꯀꯞꯄꯗꯤ꯫ ꯅꯣꯏ ꯑꯅꯤꯒꯤ ꯈꯨꯀꯞꯇꯨ ꯇꯥꯕꯗꯅꯦ ꯏꯃꯥ ꯄꯤꯒ ꯂꯣꯏ ꯍꯪꯒꯠꯈ꯭ꯔꯦ꯫" ꯍꯦꯟꯁꯅꯥꯅ, "ꯏꯅꯦꯗꯤ ꯅꯆꯥꯅꯨꯄꯤ ꯅꯨꯄꯥ ꯐꯪꯗꯕꯤꯁꯦ ꯂꯨꯍꯣꯡꯈ꯭ꯔꯅꯤ ꯍꯥꯏꯅ ꯍꯔꯥꯎꯕꯗ ꯀꯞꯄꯒꯁꯨ ꯎꯕꯨ ꯎꯈꯤꯗ꯭ꯔꯦ꯫ ꯍꯦꯟꯁꯅꯥ, ꯑꯩ ꯄꯨꯛꯅꯤꯡꯁꯤ ꯌꯥꯝ ꯅꯨꯡꯁꯤ꯫ ꯄꯤꯛꯂꯤꯉꯩꯗꯒꯤ ꯅꯣꯡꯃꯇ ꯊꯥꯅꯔꯛꯇꯕ ꯑꯩꯈꯣꯏ ꯑꯅꯤꯁꯦ ꯉꯁꯤꯗꯤ ꯅꯤꯉꯣꯜ ꯃꯄꯣꯛ ꯑꯣꯏꯔꯨꯕꯅ ꯅꯈꯣꯏ ꯃꯌꯥꯝꯕꯨ ꯊꯥꯗꯣꯛꯇꯨꯅ ꯑꯩ ꯆꯠꯈ꯭ꯔꯅꯤ ꯍꯦꯟꯁꯅꯥ, ꯑꯩ ꯆꯠꯈ꯭ꯔꯅꯤ꯫" "ꯌꯥꯔꯦꯁꯦ ꯊꯥꯗꯣꯏ, ꯈꯔ ꯀꯞꯄꯗꯤ ꯅꯁꯛꯀꯗꯣ ꯂꯣꯏ ꯊꯤꯖꯤꯟꯕ ꯇꯥꯔꯦ꯫ ꯑꯩꯅ ꯀꯞꯄꯤꯁꯤꯗꯤ ꯑꯩꯈꯣꯏꯅꯤꯅ ꯅꯨꯄꯥ ꯐꯪꯗꯕꯤ ꯃꯤꯡꯊꯣꯜ ꯐꯪꯃꯤꯟꯅꯔꯝꯕꯗꯣ ꯍꯌꯦꯡꯗꯒꯤ ꯏꯇꯣꯝꯇ ꯐꯪꯍꯧꯔꯅꯤ ꯈꯟꯕꯗ ꯄꯨꯛꯅꯤꯡ ꯅꯨꯡꯁꯤꯗꯨꯅ ꯁꯨꯝ ꯀꯞꯄꯅꯤ꯫ ꯅꯪꯒꯤ ꯅꯨꯄꯥꯗꯨꯁꯨ ꯀꯣꯛ ꯊꯣꯛꯂꯒꯦ ꯍꯥꯏꯗꯦ꯫ ꯋꯥꯔꯤ ꯂꯣꯏꯗꯧꯔꯁꯤꯐꯥꯎ ꯍꯦꯛ ꯊꯣꯛꯂꯛꯇꯦꯕ꯫ ꯍꯦꯟꯁꯅꯥ, ꯅꯪꯒꯤ ꯅꯨꯄꯥꯁꯤꯁꯨ ꯃꯥꯂꯦꯝꯁꯤ ꯂꯩꯇ꯭ꯔꯕ ꯈꯪꯗꯦ꯫ ꯑꯩꯁꯨꯅꯤ, ꯂꯩꯔꯝꯒꯅꯤ ꯊꯥꯖꯗꯦ꯫ ꯊꯣꯛꯂꯛꯀꯦꯗꯤ ꯅꯍꯥꯟꯅ ꯊꯣꯛꯂꯛꯄ ꯌꯥꯔꯕꯅꯤ꯫ ꯑꯩꯒꯤ ꯅꯨꯄꯥꯗꯣ ꯅꯨꯄꯤ ꯑꯇꯣꯞꯄ ꯊꯤꯔꯒ ꯂꯩꯈ꯭ꯔ ꯃꯥꯜꯂꯦ꯫ ꯅꯪꯅ ꯂꯨꯍꯣꯡꯈꯤꯗꯣꯏꯁꯦ ꯑꯩ ꯆꯥꯛꯇꯤ ꯌꯥꯝ ꯆꯥꯛꯑꯦ꯫" ꯑꯁꯨꯝꯅ ꯅꯨꯃꯤꯠ ꯑꯁꯤ ꯍꯧꯈꯤꯗꯨꯅ ꯂꯨꯍꯣꯡꯕꯒꯤ ꯊꯧꯔꯝ ꯑꯗꯨꯁꯨ ꯂꯣꯏꯔꯗꯨꯅ ꯊꯥꯗꯣꯏꯕꯨ ꯅꯨꯄꯥ ꯃꯌꯨꯝꯗ ꯊꯤꯜꯂꯛꯂꯝꯃꯤ꯫ "ꯏꯇꯥ ꯅꯨꯡꯁꯤꯕꯤ, ꯉꯁꯤꯗꯒꯤ ꯅꯪꯒꯤ ꯅꯄꯨꯔꯣꯏꯕꯒꯤ ꯃꯌꯨꯝꯁꯤꯗ ꯅꯨꯡꯉꯥꯏꯅ ꯅꯆꯥ ꯄꯤꯕ ꯄꯣꯛꯇꯨꯅ ꯄꯥꯜꯂꯛꯎꯀꯣ꯫ ꯑꯩꯗꯤ ꯌꯨꯝꯗ ꯍꯟꯈ꯭ꯔꯒ ꯑꯩꯈꯣꯏ ꯑꯅꯤꯅ ꯍꯧꯃꯤꯟ ꯀꯥꯃꯤꯟꯅꯔꯛꯄꯒꯤ ꯋꯥꯔꯤꯁꯤꯡ ꯑꯗꯣ ꯅꯤꯡꯁꯤꯡ ꯈꯨꯗꯝ ꯃꯌꯥꯝ ꯑꯗꯨ ꯌꯦꯡꯂꯒ ꯄꯦꯟꯅ ꯀꯞꯄꯨꯗꯣꯏꯅꯤ꯫" ꯅꯨꯄꯤ ꯑꯍꯜ ꯑꯃꯅ, "ꯍꯩ ꯍꯦꯟꯁꯅꯥ, ꯅꯪꯕꯨ ꯍꯟꯕ ꯊꯦꯡꯕ ꯇꯥꯔꯦ꯫ ꯃꯄꯥꯟꯗ ꯃꯌꯥꯝꯅ ꯅꯪ ꯊꯣꯛꯂꯛꯇꯦꯅ ꯁꯣꯟꯅꯍꯧꯔꯦꯅꯦ, ꯁꯥꯎꯅꯍꯧꯔꯕꯅꯤ꯫" "ꯏꯇꯥ, ꯑꯩ ꯆꯠꯂꯒꯦ, ꯅꯪ ꯅꯨꯡꯉꯥꯏꯅ ꯂꯩꯍꯧꯔꯣꯀꯣ꯫" ꯍꯦꯟꯁꯅꯥ ꯀꯞꯂꯨꯕꯒꯤ ꯃꯄꯤ ꯇꯩꯊꯣꯛꯂꯒ ꯊꯣꯛꯂꯛꯄꯗ ꯅꯨꯄꯥ ꯑꯃꯗ ꯍꯦꯛ ꯋꯥꯏꯁꯤꯜꯂꯨꯔꯦ꯫ "ꯅꯃꯤꯠꯇꯨ ꯎ!" ꯍꯥꯏꯕ ꯂꯣꯏꯗ ꯆꯞ ꯂꯦꯞꯄꯤ꯫ "ꯏꯆꯜ, ꯁꯥꯎꯅꯨꯀꯣ꯫ ꯑꯩ ꯇꯁꯦꯡꯅ ꯎꯍꯧꯗꯕꯅꯤ꯫" "ꯀꯩꯁꯨ ꯀꯥꯏꯗꯦꯗ ꯏꯕꯨꯡ꯫" ꯍꯦꯟꯁꯅꯥ ꯄꯨꯛꯅꯤꯡꯗ ꯈꯟꯖꯩ, "ꯃꯁꯛꯇꯤ ꯐꯖꯩꯌꯦ ꯍꯧꯖꯤꯛ ꯑꯩꯒ ꯊꯦꯡꯖꯤꯟꯅꯕ ꯅꯨꯄꯥꯗꯣ꯫" ꯍꯤꯌꯥꯏꯁꯨ ꯆꯠꯈ꯭ꯔꯤꯕ ꯍꯦꯟꯁꯅꯥꯗ ꯅꯣꯛꯐꯦꯠ ꯇꯧꯅ ꯌꯦꯡꯍꯧꯔꯤ꯫ ꯃꯇꯝ ꯈꯔꯒꯤ ꯃꯇꯨꯡ ꯍꯤꯌꯥꯏꯅ ꯍꯦꯟꯁꯅꯥꯒꯤ ꯃꯔꯝꯗ ꯊꯥꯗꯣꯏꯗ ꯍꯪꯕꯗꯒꯤ ꯊꯥꯗꯣꯏꯅ ꯁꯤꯜ ꯂꯥꯡꯕ ꯇꯧꯗꯨꯅ ꯍꯦꯟꯁꯅꯥ ꯑꯃꯗꯤ ꯍꯤꯌꯥꯏ ꯈꯪꯅꯍꯜꯂꯕꯒꯤ ꯇꯨꯡꯗ ꯑꯍꯜ ꯃꯁꯦꯟ ꯍꯥꯏꯅ ꯁꯤꯡꯅꯗꯨꯅ ꯆꯥꯎꯅ ꯂꯨꯍꯣꯡꯕꯤꯔꯝꯃꯤ꯫ ꯃꯇꯝ ꯑꯃꯒꯤ ꯆꯥꯟꯅꯖꯕꯤ ꯃꯇꯥ ꯑꯅꯤꯗꯨ ꯉꯁꯤꯗꯤ ꯁꯥꯒꯩ ꯑꯃꯠꯇꯗ ꯃꯧ ꯑꯣꯏꯃꯤꯟꯅꯗꯨꯅ ꯃꯆꯥ ꯅꯤꯉꯣꯜ ꯄꯤꯕ ꯄꯣꯛꯇꯨꯅ ꯅꯨꯡꯉꯥꯏ ꯌꯥꯏꯐꯅ ꯄꯥꯟꯈꯤꯔꯝꯃꯤ꯫